ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯋꯥꯖꯥꯎ ꯉꯥꯡꯕꯤ ꯅꯨꯄꯤ꯫ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯟ ꯑꯃꯗꯅꯤ, ꯈꯨꯜ ꯑꯁꯤꯗ ꯃꯇꯩ ꯃꯅꯥꯎ ꯑꯅꯤꯈꯛ ꯂꯩꯔꯝꯃꯤ꯫ ꯅꯨꯄꯥꯗꯨꯒꯤ ꯃꯃꯤꯡꯅ ꯊꯣꯏꯕ ꯀꯧꯔꯝꯃꯤ, ꯅꯨꯄꯤ ꯑꯗꯨꯒꯤ ꯃꯃꯤꯡꯅ ꯇꯣꯝꯕꯤ ꯍꯥꯏꯅ ꯀꯧꯔꯝꯃꯤ꯫ ꯃꯈꯣꯏ ꯑꯅꯤꯒꯤ ꯃꯆꯥ ꯑꯃꯁꯨ ꯂꯩꯔꯝꯃꯤ꯫ ꯃꯆꯥꯅꯨꯄꯥ ꯑꯗꯨꯒꯤ ꯃꯃꯤꯡꯅ ꯊꯧꯕ ꯍꯥꯏꯅ ꯀꯧꯔꯝꯃꯤ꯫ ꯊꯧꯕꯒꯤ ꯅꯨꯄꯤꯒꯤ ꯃꯃꯤꯡꯅ ꯂꯥꯏꯖ ꯀꯧꯔꯝꯃꯤ꯫ ꯂꯥꯏꯖ ꯂꯩꯀꯥꯏ ꯌꯥꯝꯅ ꯀꯣꯏꯕ ꯄꯥꯝꯕ ꯃꯧ ꯑꯃꯅꯤ꯫ ꯅꯣꯡꯃꯒꯤ ꯅꯨꯃꯤꯠ ꯑꯃꯅꯤ ꯂꯥꯏꯖ ꯈꯨꯜꯒꯤ ꯄꯨꯈ꯭ꯔꯤ ꯑꯗꯨꯗ ꯐꯤ ꯁꯨꯗꯨꯅ ꯂꯩꯔꯝꯃꯤ꯫ ꯍꯥꯟꯅ ꯃꯧ ꯈꯔꯁꯨ ꯐꯤ ꯁꯨꯗꯨꯅ ꯂꯩꯔꯝꯃꯤ꯫ ꯂꯥꯏꯖꯅ, "ꯊꯔꯣ, ꯅꯈꯣꯏꯁꯨ ꯐꯤ ꯁꯨꯔꯝꯃꯤꯔꯣ?" "ꯁꯨꯔꯝꯃꯤꯅꯤ." ꯂꯥꯡꯂꯦꯟꯅ, "ꯂꯥꯏꯖꯁꯦ ꯍꯧꯖꯤꯛꯀꯥꯟ ꯃꯁꯛ ꯌꯥꯝ ꯐꯖꯊꯣꯛꯏ." "ꯍꯩꯃꯥ, ꯑꯁꯦꯡꯕꯒꯤꯔꯣ? ꯑꯩꯈꯣꯏ ꯅꯨꯄꯥꯅꯁꯨ ꯍꯥꯏꯕ ꯑꯩꯁꯦ ꯐꯖꯊꯣꯛꯑꯦꯅ." "ꯍꯣꯏ, ꯑꯁꯦꯡꯕꯅꯤ, ꯌꯥꯝ ꯐꯖꯊꯣꯛꯏ." "ꯅꯍꯥꯟꯈꯩꯗꯤꯅꯦ ꯅꯣꯡꯇ ꯄꯨꯈ꯭ꯔꯤꯁꯤꯗ ꯊꯣꯛꯂꯛꯑꯒ ꯐꯤ ꯁꯨꯗꯦ, ꯑꯗꯣ ꯉꯁꯤꯗꯤ ꯊꯣꯛꯂꯛꯏꯗ꯫ ꯅꯍꯥꯟꯈꯩꯗꯤꯅꯦ ꯑꯩꯈꯣꯏ ꯅꯨꯄꯥꯅ ꯑꯗꯨꯝ ꯁꯨꯕꯅꯤ, ꯑꯩ ꯋꯥꯈꯤꯅꯤ ꯍꯥꯏꯅ, ꯃꯥꯗꯤ ꯌꯥꯝ ꯄꯥꯈꯠꯆꯩꯌꯦ꯫ ꯑꯗꯨꯗ ꯉꯁꯤꯗꯤ ꯑꯩꯅ ꯁꯨꯔꯨꯔꯒꯦ ꯍꯥꯏꯗꯅ ꯍꯦꯛꯇ ꯄꯨꯊꯣꯔꯛꯑꯕ꯫ ꯐꯤꯒ ꯌꯥꯝꯕ ꯅꯠꯇꯦꯗ, 1, 2 ꯈꯛꯇꯅꯤ." "ꯐꯩꯗ, ꯃꯤꯗꯤ ꯅꯨꯄꯥ ꯑꯐꯕ ꯐꯪꯖꯕ ꯀꯥꯏꯁꯦ." "ꯑꯗꯨꯃꯥꯏꯅ ꯂꯣꯏ ꯍꯥꯏꯌꯦ ꯏꯄꯥꯝꯂꯣꯝꯗꯁꯨ." ꯍꯥꯏꯅꯤ, ꯌꯥꯝ ꯐꯩꯌꯦꯕ." "ꯑꯗꯣ ꯅꯣꯏ ꯑꯅꯤ ꯉꯥꯏꯍꯥꯛ ꯂꯩꯔꯝꯃꯨꯀꯣ." "ꯍꯩꯃꯥ, ꯀꯥꯏꯗ ꯑꯃꯨꯛ ꯆꯠꯂꯨꯒꯦ ꯍꯥꯏꯅꯣ?" "ꯆꯥꯛ ꯇꯣꯛꯄꯒꯤ ꯆꯤꯟꯁꯦ ꯀ꯭ꯋꯥ ꯆꯥꯅꯤꯡꯉꯦ, ꯀ꯭ꯋꯥ ꯂꯩꯔꯨꯒꯦ, ꯅꯣꯏ ꯑꯅꯤꯒꯤꯁꯨ ꯌꯥꯎꯔꯛꯀꯦ." "ꯍꯣꯏ, ꯌꯥꯎꯔꯛꯑꯣ." ꯂꯥꯏꯖꯗꯣ ꯆꯠꯈꯤ꯫ ꯊꯔꯣꯅ, "ꯂꯥꯏꯖꯁꯦ ꯌꯥꯝ ꯅꯨꯡꯉꯥꯏꯕ ꯃꯥꯟꯗ꯭ꯔꯣ?" "ꯑꯩꯁꯨ ꯃꯥꯜꯂꯤ. ꯑꯗꯣ ꯑꯃꯔꯣꯝꯗ ꯑꯃꯨꯛ ꯋꯥꯖꯥꯎ ꯉꯥꯡꯕꯁꯨ ꯃꯥꯜꯂꯤ." "ꯑꯩꯁꯨꯅꯤ. ꯃꯕꯨꯛꯇꯤ ꯈꯔ ꯑꯗꯨꯝ ꯐꯕꯅꯤ." "ꯐꯕꯅꯤ. ꯑꯩꯈꯣꯏꯗꯤꯅꯦ ꯃꯥꯒ ꯂꯣꯏꯅꯕꯗ ꯑꯗꯨꯝ ꯀꯥꯟꯅꯅꯤ." "ꯑꯗꯨꯒ ꯂꯥꯏꯖꯁꯦ ꯃꯇꯝ ꯆꯨꯞꯄꯗꯅꯦ ꯀꯦꯔꯒ ꯅꯥꯜꯂꯒ ꯑꯗꯨꯝ ꯂꯩꯇ꯭ꯔꯥ?" "ꯑꯩꯈꯣꯏꯅ ꯁꯤꯗꯩꯁꯤꯗ ꯊꯕꯛ ꯃꯌꯥꯝꯁꯤꯒ ꯀꯦꯕꯒ ꯑꯝꯇ ꯁꯪꯗ꯭ꯔꯦ." "ꯍꯣ ꯑꯗꯨꯅꯦ, ꯊꯕꯛ ꯃꯌꯥꯝꯁꯤꯅ ꯂꯧꯕꯨꯛꯄꯨ ꯆꯠꯀꯗ꯭ꯔꯥ?" "ꯑꯗꯨꯕꯨꯗꯤ ꯂꯥꯏꯖꯗꯤ ꯃꯥꯒꯤ ꯅꯨꯄꯥꯅ ꯌꯥꯝ ꯂꯨꯅ ꯇꯧꯔꯤꯗꯨꯗꯤ." "ꯍꯣꯏ, ꯑꯗꯨꯕꯨꯗꯤ ꯂꯥꯏꯖꯒꯤ ꯅꯨꯄꯥꯗꯣ ꯈꯔ ꯄꯪꯕꯅꯤ." "ꯏꯕꯦꯝꯃ, ꯑꯄꯪꯕ ꯅꯨꯄꯥꯅ ꯍꯦꯟꯅ ꯐꯔꯤ." "ꯀꯔꯤꯒꯤ?" "ꯑꯩꯈꯣꯏꯅ ꯍꯥꯏꯕ ꯏꯟꯅꯕ." "ꯅꯪꯁꯨꯕ?" ꯑꯩꯈꯣꯏꯒꯤꯁꯤꯗꯅꯅꯦ ꯅꯨꯄꯥ ꯊꯣꯛꯏꯅꯤ ꯍꯥꯏꯗꯅ ꯂꯣꯏꯔꯦ, ꯊꯛꯈꯤꯕ ꯌꯨꯁꯤꯅ ꯑꯃꯨꯛꯇꯣꯏꯕ." "ꯅꯣꯏꯁꯨ ꯊꯛꯄ꯭ꯔꯣ?" "ꯑꯩꯈꯣꯏꯁꯨꯅꯤ ꯏꯕꯦꯝꯃ." "ꯍꯣ, ꯑꯩꯈꯣꯏꯅ ꯊꯛꯀꯅꯨ ꯍꯥꯏꯕꯁꯦ ꯌꯥꯕꯤꯕ ꯅꯠꯇꯦ, ꯇꯥꯕꯤꯕ ꯅꯠꯇꯦ." "ꯑꯩꯈꯣꯏꯒꯤꯁꯨꯅꯤ ꯏꯕꯦꯝꯃ." "ꯄꯪꯇꯛ ꯁꯨꯇꯛ ꯂꯥꯏꯖꯒꯤ ꯅꯨꯄꯥꯁꯤꯅ ꯐꯔꯦꯗ." "ꯍꯥꯏꯒꯨꯝꯕꯗꯅ ꯑꯃꯔꯣꯝꯗꯗꯤ ꯂꯥꯏꯖꯒꯤ ꯅꯨꯄꯥꯁꯤꯅ ꯐꯔꯤ." ꯂꯥꯏꯖꯁꯨ ꯆꯠꯈꯤꯕꯗꯨ ꯍꯜꯂꯛꯇꯨꯅ, "ꯁꯦ, ꯅꯣꯏ ꯑꯅꯤꯒꯤ ꯀ꯭ꯋꯥ." ꯑꯅꯤꯗꯨ ꯀ꯭ꯋꯥꯗꯣ ꯂꯧꯗꯨꯅ ꯆꯥꯔꯝꯃꯤ꯫ ꯂꯥꯏꯖꯁꯨ ꯐꯤ ꯁꯨꯕ ꯍꯧꯔꯝꯃꯤ꯫ "ꯅꯣꯏ ꯑꯅꯤꯕꯨ ꯂꯩꯁꯥꯔꯤꯉꯩꯗ ꯅꯨꯄꯥ ꯀꯌꯥ ꯀꯣꯏꯔꯛꯀꯦ?" "ꯑꯁ, ꯂꯥꯏꯖ, ꯅꯪꯒꯤ ꯋꯥꯍꯪꯁꯤꯗꯤ." "ꯀꯩꯗꯧꯔꯒꯦ? ꯋꯥꯔꯤ ꯉꯥꯏꯍꯥꯛ ꯅꯨꯡꯉꯥꯏꯗꯧꯅꯤ ꯀꯩꯅꯣ." "ꯍꯣꯏ, ꯑꯗꯨꯕꯨꯗꯤ." "ꯏꯕꯦꯝꯃ, ꯄꯨꯟꯁꯤꯁꯤꯗꯤꯅꯦ ꯅꯨꯡꯉꯥꯏꯅ ꯂꯩꯒꯗꯕꯅꯤꯀꯣ." ꯊꯔꯣꯅ, "ꯑꯩꯗꯤ ꯌꯥꯝ ꯀꯣꯏꯔꯛꯇꯦꯗ, 2 ꯈꯛꯇ ꯀꯣꯏꯔꯛꯏ." "ꯑꯁ, ꯑꯗꯨꯗꯤ ꯌꯥꯝ ꯌꯥꯝꯗꯦꯅ." "ꯌꯥꯝꯗꯕꯅꯤ." "ꯂꯥꯡꯂꯦꯟ, ꯅꯪꯗꯤ?" "ꯑꯩꯗꯤ 10 ꯀꯣꯏꯔꯛꯏ." "ꯅꯪꯒꯤꯗꯨꯅ ꯈꯔ ꯌꯥꯝꯃꯤ." ꯊꯔꯣꯅ, "ꯑꯗꯣ ꯅꯪꯗꯤ ꯀꯌా ꯀꯣꯏꯔꯛꯀꯦ ꯂꯥꯏꯖ?" "ꯑꯩꯗꯤ ꯑꯝꯇ ꯀꯣꯏꯔꯛꯇꯦꯗ." "ꯀꯩꯅꯣꯅꯦ ꯍꯥꯏꯁꯤꯕꯣ? ꯃꯑꯣꯡꯗꯒꯗꯤ ꯃꯌꯥꯝ ꯑꯃ ꯀꯣꯏꯔꯝꯒꯗꯕ ꯃꯥꯜꯂꯦ ꯑꯗꯨꯒ." "ꯑꯗꯨꯅꯦ ꯍꯥꯏꯁꯦ, ꯀꯣꯏꯔꯛꯇꯦꯗ. ꯍꯥꯏꯕꯕꯨꯗꯤ ꯃꯌꯥꯝ ꯑꯃ ꯍꯥꯏꯔꯛꯏ. ꯏꯕꯦꯝꯃ, ꯊꯣꯡꯒꯥꯜ ꯐꯥꯎꯕ ꯊꯣꯛꯄ ꯌꯥꯗꯦ, ꯑꯩꯅꯦ ꯂꯨꯝꯃꯒ ꯂꯩꯔꯝꯃꯤꯕ ꯃꯌꯥꯝꯁꯦ." "ꯑꯗꯨꯗꯤ ꯑꯩꯈꯣꯏꯁꯨ ꯌꯥꯝ ꯇꯧꯔꯛꯏ. ꯑꯗꯨꯁꯨꯅꯦ ꯃꯁꯛ ꯐꯖꯕ ꯉꯥꯛꯇ." "ꯑꯗꯨꯒ ꯀꯩꯒꯤ ꯅꯪꯅ ꯀꯣꯏꯗ꯭ꯔꯤꯕ?" "ꯍꯣ, ꯑꯗꯨꯕꯨꯔꯣ, ꯄꯥꯈꯪꯁꯤꯡꯗꯣ ꯃꯁꯛ ꯂꯣꯏꯅ ꯐꯖꯕ. ꯑꯗꯨꯗꯅꯦ ꯀꯔꯝꯕ ꯀꯣꯏꯗꯣꯏꯅꯣꯗꯣ ꯈꯪꯗ꯭ꯔꯕ." "ꯂꯣꯏꯅ ꯍꯦꯛ ꯀꯣꯏꯁꯜꯂꯨ ꯌꯥꯗ꯭ꯔꯣ?" "ꯂꯣꯏꯅ ꯀꯣꯏꯁꯜꯂꯒ ꯍꯌꯦꯡ ꯈꯪꯅꯔꯛꯑꯒ ꯑꯃꯠꯇ ꯐꯪꯍꯧꯗ꯭ꯔꯗꯤ?" "ꯑꯗꯨꯁꯨ ꯆꯨꯝꯃꯤꯅꯦ." ꯃꯌꯥꯝꯗꯨ ꯋꯥ ꯅꯣꯛꯏ꯫ ꯊꯔꯣꯅ, "ꯅꯨꯄꯥ ꯀꯣꯏꯔꯛꯇꯦ ꯍꯥꯏꯔꯒ ꯊꯧꯕꯗ ꯀꯃꯥꯏ ꯂꯩꯔꯛꯏꯕ?" "ꯑꯁ, ꯃꯁꯤꯒꯤ ꯋꯥꯔꯤꯁꯤꯁꯨ ꯅꯨꯡꯉꯥꯏꯕ ꯑꯃ ꯂꯩꯌꯦ. ꯂꯤꯔꯛꯎꯅꯦ, ꯇꯥꯊꯣꯛꯀꯦꯕ." "ꯑꯗꯨꯕꯨꯔꯣ, ꯑꯩꯕꯨ ꯁꯪꯕ ꯅꯨꯄꯥ ꯃꯌꯥꯝ ꯃꯔꯛꯇ ꯅꯣꯏ ꯇꯥ ꯊꯧꯕꯁꯦ ꯁꯤꯁꯨ ꯑꯃꯅꯤ." "ꯑꯗꯨꯒ ꯀꯩꯗꯧꯔꯕ?"
Nupa mayamdugi marakta noita thaubanane masak ithi thi. As Laiza nang sidiba. Asengbani mana ithi thi. Aduga ithi thi ba nupa sida kamai lereba. Mana aise phari ne minuibo. Haima asengbaro Laiza. Hoye aina noida phagi tawgadro. Haima ta thawbase nupi phabaga haiboire. Haidana bu phari ni kaino. Haima Mana phadana mangonda leire ini aise. Nupa mayamduna ne mathwai chakpodo khalubada kayam nungaite. Langlena aikhoi di phaba kain aina ne namdana ni leisa leise. Haima Nangido masak phajabadu da tawri oiramgani. Mane aina magi masakta ngawbasidi. Masak phajabada ngawbasisu phatteko. Hoi adunabu ai hauzik warisini. Tharona ado Laiza ngasibu kai mathil charake. Nga thongba charei. As ahawbani ne. Kuire aidi nga thongbaga do chakidaba. Ai suni ne. Aidi ne nungtigi chamandana chaningdre. Laiza noigi punsi mahingse oi chaningkre. Laiza na aidi loire halamage ko. Haima yam thuina aikoina hana laaga. Aigidi phiyamde haidudi. Hoi adubudi. Ai changamage ko. Hoi. Laiza du chatkre tharona. Ibani su loishinaba tawrase. Hoi kuimankre. Amase kaino mayam ama ngangamaga phatloisilaga chakre. Ado mana haidubu asengbo orizalo. Karambano mana ngasai haibo. As mana ngasai nupa mayamna tanai haibado. Khangdeda aiso. Amaromdadi amuksu asengbadi mali. Hoi masak yam thibadi natabanina. Hoini. Nungthilgi matamni. Laiza kaithal tholakpada Langlenga muk thengnarami. Langlena Laiza kaida chaluino. Kaithilda ne insang yengba thoramani nangdi. Langlena asida maru paisa hulubani. Lao asida singju chakisi. As hayeng chase ngasidi ne paisa gamta yaurakte. Ai legi lao. Ngasai su nangna kwale ikaida. Yare he karigi kaibano khulle kai masenbu. Asumna ani du singju chaba changai Laizana. Tharo du su yaurati nungaigadabani. Madi inkhol kana su hauri. Thabaka yam phari poni ne madi. Laiza ahala du da onsinduna. Abo singju khita tama uba. Hoi. Aduga ne morok du su khara sahanbira uko. Ani du singju puthorakpa ngaiduna lei. Laizana handak mamangi nupi ama luhongakpado khangidana. Nupi ama haidi parigi nupi dura. Hoi adudo. Adubu masak phajabra. Kaya yaudabanida kaidorage. Kaisu tawdeda sum lekaina phajai hainaba. Kaya yaudabanida. Ado Langlen nang magi luhongba changba natro. Ngahak changui. Magi sanabu kyam yaurake. Khara didum yaurakpa male. Khara yaurake ba. Hoi. Khara haise. Sana li khudob loi subra. Suba male. Kaidorage nang nade amkupna hangai duba. Tanja aduda singju du su puthorei Langlena. As singju sidi onthokna hauranida. Chaba hauru. Hoi. Mina sum sana mayam yaurake kaina hainaba. Aduda hangbanida. Sana kaise siba phangkidra khangdeda. Adumai hainuda kaidobai phangoi Phangdong mandre ipamda su siba phangdakte. Mafam sida su siba phangde. Sanabu kaino sida suyai. Hoibema mina siba uraga hekta siningba. Laizana aigi su sanali khudob sunabudi lei. Langlena leiraga karigi sidrinu kok siba yadro. Aina leibo idina hana sirani. Aisu siningibani. Sininga kaidoraba. Aise sana asengba siba yadi. Hekta phugri thokpa adugi nemi. As onthokpanida.
ꯅꯪꯁꯨ ꯅꯣꯡ ꯐꯥꯗꯣꯛ ꯑꯗꯨꯝ ꯑꯩꯒꯤ ꯁꯅꯥꯗꯣ ꯋꯥꯏꯌꯨ. ꯏꯄꯥꯝꯗ ꯊꯧꯗꯣꯛ ꯋꯥꯊꯣꯛ ꯆꯠꯄꯗ ꯋꯥꯏꯕ ꯇꯥꯔꯦ. ꯋꯥꯏꯌꯨ ꯀꯩꯅꯣ. ꯏꯄꯥꯝ ꯆꯠꯄ ꯍꯥꯏꯕꯁꯤꯗꯤ ꯀꯦꯊꯔꯒ ꯆꯠꯀꯗꯕꯅꯤ. ꯃꯥꯅꯤ. ꯁꯤꯡꯖꯨꯁꯦ ꯑꯣꯟꯊꯣꯛꯅ ꯍꯥꯎꯈ꯭ꯔꯦ. ꯍꯣꯏ, ꯌꯥꯝ ꯍꯥꯎꯏ. ꯑꯗꯣ ꯃꯣꯔꯣꯛꯇꯤ ꯈꯔ ꯀꯜꯂꯤ. ꯃꯣꯔꯣꯛ ꯁꯥꯕꯒꯤꯅꯤ ꯍꯥꯎꯔꯤꯁꯦ ꯅꯪꯕꯣ. ꯑꯗꯣ ꯄꯥꯔꯤꯒꯤ ꯅꯨꯄꯤꯗꯨꯕꯨ ꯐꯩ ꯀꯥꯏꯅ ꯍꯥꯏꯅꯕ꯭ꯔꯣ? ꯈꯔ ꯅꯨꯡꯉꯥꯏ ꯀꯥꯏꯗꯤ ꯍꯥꯏꯅꯩ. ꯂꯧꯁꯤꯡ ꯃꯔꯜ ꯃꯊꯨꯝ ꯂꯩ ꯀꯥꯏꯅ. ꯑꯗꯨꯗꯤ ꯄꯥꯔꯤꯗꯤ ꯃꯔꯥꯏꯕꯛ ꯐꯔꯤꯅꯤꯀꯣ. ꯑꯗꯨꯃꯥꯏꯅ ꯍꯥꯏꯕ ꯇꯥꯕꯅꯤ. ꯄꯥꯔꯤꯁꯨ ꯁꯨꯕ ꯅꯣꯝꯕ ꯌꯥꯝ ꯀꯟꯕꯅꯤ. ꯅꯨꯄꯤꯁꯨ ꯂꯨꯅ ꯇꯧꯔꯝꯒꯗꯕ ꯃꯥꯜꯂꯤ. ꯇꯥ ꯊꯧꯕꯁꯨ ꯅꯪ ꯂꯨꯅ ꯇꯧꯔꯤꯗꯨꯗꯤ. ꯍꯣꯏ ꯑꯗꯨꯕꯨꯗꯤ. ꯑꯗꯣ ꯆꯠꯅꯕ ꯇꯧꯔꯁꯤꯔꯥ? ꯑꯩ ꯆꯥꯛ ꯊꯣꯡꯉꯨꯗꯣꯏꯅꯤ. ꯑꯉꯥꯡꯁꯤꯡ ꯆꯥꯛ ꯂꯥꯝꯃꯦ ꯍꯥꯏꯔꯛꯑꯅꯤ. ꯑꯩꯈꯣꯏꯒꯤꯗꯤꯅꯦ ꯑꯩꯒꯤ ꯅꯨꯄꯥꯅ ꯊꯣꯡꯉꯝꯃꯅꯤ. ꯇꯥ ꯊꯧꯕꯗꯤ ꯌꯥꯝ ꯐꯩꯗ. ꯐꯕꯅꯤ. ꯅꯣꯡꯃꯇꯁꯨ ꯃꯄꯥꯟ ꯊꯣꯛꯂꯛꯇꯦ. ꯈꯨꯟꯒꯤ ꯉꯥꯎꯁꯟꯅꯕꯁꯤꯡꯒꯁꯨ ꯄꯨꯟꯗꯦ. ꯐꯕꯅꯤ ꯌꯥꯝꯅ. ꯂꯥꯛꯑꯣ ꯊꯣꯛꯑꯁꯦ. ꯑꯕꯣ, ꯁꯦꯜꯁꯤꯗ ꯂꯩꯔꯦ. ꯍꯣꯏ, ꯌꯥꯔꯦ. ꯂꯥꯏꯖꯅ. ꯑꯗꯨꯗꯤ ꯂꯥꯡꯂꯦꯟ, ꯅꯪꯁꯨ ꯆꯪꯈ꯭ꯔꯣ, ꯑꯩꯁꯨ ꯆꯠꯂꯒꯦ. ꯍꯣꯏ. ꯃꯊꯪꯒꯤ ꯅꯨꯃꯤꯠꯅꯤ. ꯊꯔꯣꯒ ꯂꯥꯡꯂꯦꯟꯒꯗꯨ ꯂꯧ ꯀꯨꯝꯗꯨꯅ ꯂꯩꯔꯝꯃꯤ. ꯊꯔꯣꯅ, ꯈꯨꯂꯪꯒꯤ ꯄꯩꯁꯥꯁꯦ ꯈꯔ ꯍꯦꯟꯒꯠꯂꯕꯗꯤ ꯐꯒꯗꯕꯅꯤ. ꯍꯣꯏꯅꯦ, ꯈꯔ ꯍꯦꯟꯒꯠꯂꯗꯤ ꯐꯗꯧꯅꯤ. ꯑꯗꯣ ꯉꯔꯥꯡꯗꯣ ꯂꯥꯏꯖꯒ ꯏꯕꯥꯅꯤ ꯁꯤꯡꯖꯨ ꯆꯥꯃꯤꯟꯅꯩꯌꯦ. ꯅꯣꯏꯗꯤ ꯌꯥꯝ ꯆꯥꯃꯤꯟꯅꯔꯝꯃꯤꯕ ꯑꯣꯏꯔꯦ. ꯅꯨꯃꯤꯗꯥꯡ ꯋꯥꯏꯔꯝ ꯑꯩꯅ ꯃꯔꯨꯞ ꯄꯩꯁꯥ ꯍꯨꯟꯕ ꯆꯠꯄꯗ ꯊꯦꯡꯅꯕꯅꯤꯍꯦ. ꯑꯣ, ꯁꯤꯡꯖꯨꯗꯨꯁꯨꯅꯦ ꯏꯕꯦꯝꯃ ꯈꯨꯍꯥꯎ ꯑꯃ. ꯋꯥꯔꯤꯒꯗꯤ ꯑꯗꯨꯝ ꯅꯨꯡꯉꯥꯏꯕꯅꯦ ꯂꯥꯏꯖꯗꯣ. ꯃꯥꯅ ꯍꯥꯏꯅꯤ ꯃꯥꯒꯤ ꯁꯅꯥ ꯂꯤꯛ ꯂꯣꯏ ꯂꯩ ꯍꯥꯏꯕ. ꯂꯩꯔꯝꯃꯣꯏꯗ. ꯑꯩꯁꯨ ꯂꯩꯔꯝꯗꯧꯗꯤ ꯃꯥꯟꯗꯦꯕ. ꯂꯩꯔꯗꯤ ꯁꯤꯔꯣꯏꯗ꯭ꯔꯣ ꯅꯪꯕꯣ? ꯑꯗꯣ ꯃꯥꯅ ꯁꯅꯥ ꯑꯁꯦꯡꯕ ꯁꯤꯕ ꯌꯥꯗꯦ, ꯐꯨꯒ꯭ꯔꯤ ꯊꯣꯛꯑꯦ ꯍꯥꯏ. ꯑꯁ, ꯑꯗꯨꯗꯤꯅꯦ ꯅꯪꯉꯣꯟꯗꯅꯦ ꯍꯥꯏꯖꯟꯕ ꯑꯣꯏꯔꯝꯒꯅꯤ. ꯈꯪꯗꯦꯗ, ꯍꯥꯏꯖꯤꯟꯕꯁꯨ ꯑꯃꯨꯛ ꯃꯥꯜꯂꯤ, ꯑꯁꯦꯡꯕꯁꯨ ꯑꯃꯨꯛ ꯃꯥꯜꯂꯤ. ꯑꯁꯦꯡꯕꯅ ꯀꯃꯥꯏ ꯃꯥꯜꯂꯤꯕ? ꯑꯩꯉꯣꯟꯗꯅꯦ ꯃꯥꯒꯤ ꯁꯅꯥꯗꯣ ꯁꯤꯅꯤꯡꯉꯗꯤ ꯋꯥꯌꯨ ꯀꯥꯏꯅ ꯍꯥꯏꯌꯦ. ꯍꯩꯃꯥ, ꯑꯗꯨꯝꯅꯒ ꯍꯥꯏꯔꯛꯄ꯭ꯔꯣ? ꯍꯥꯏꯔꯛꯑꯦ. ꯑꯣ, ꯑꯗꯨ ꯑꯣꯏꯔꯗꯤ ꯑꯁꯦꯡꯕꯒꯤ ꯂꯩꯔꯝꯕꯁꯨ ꯌꯥꯏꯗ. ꯑꯗꯨꯗꯅꯦ ꯑꯩꯅ ꯂꯩꯔꯝꯗꯧ ꯃꯥꯜꯂꯤꯁꯤꯁꯨ. ꯊꯔꯣꯅ, ꯈꯪꯗꯦꯗ, ꯃꯤꯅ ꯄꯨꯡꯅꯨꯡꯗ ꯅꯨꯡꯉꯥꯏ, ꯑꯩꯈꯣꯏꯅꯅꯦ ꯄꯪꯋꯥꯗ ꯋꯥꯏ. ꯑꯁꯦꯡꯕ ꯑꯩꯈꯣꯏꯁꯦ ꯐꯅꯁꯨ ꯁꯨꯏ, ꯐꯅꯁꯨ ꯍꯣꯠꯅꯩ. ꯅꯨꯡꯉꯥꯏꯕꯁꯦ ꯁꯨꯡꯉꯝ ꯍꯦꯛ ꯉꯝꯗꯦ. ꯏꯆꯥꯁꯤꯡꯁꯤꯅ ꯅꯣꯡꯃ ꯅꯣꯡꯃꯒꯤ ꯆꯥꯎꯈꯠꯂꯛꯄꯅꯤ. ꯑꯣ, ꯆꯥꯎꯈꯠꯂꯛꯄꯒꯤ ꯃꯇꯨꯡ ꯏꯟꯅꯅꯦ ꯆꯥꯕ ꯊꯛꯄ ꯍꯦꯟꯒꯠꯂꯛꯏꯗꯣ. ꯁꯅꯥ ꯂꯤꯛ ꯁꯤꯕꯗꯤ ꯂꯥꯏꯔꯗꯅ ꯑꯌꯨꯛ ꯅꯨꯃꯤꯗꯥꯡꯒꯤ ꯆꯥꯛ ꯆꯥꯕꯁꯤ ꯐꯥꯎꯗꯅꯦ ꯌꯥꯝ ꯋꯥꯅ ꯆꯥꯔꯤ. ꯏꯟꯁꯥꯡ ꯑꯍꯥꯎꯕꯒꯁꯦ, ꯉꯥ ꯊꯣꯡꯕꯒꯁꯦ ꯆꯍꯤ ꯑꯃꯒꯤ ꯃꯅꯨꯡꯗ ꯑꯃꯨꯛꯇꯪ ꯆꯥꯏ. ꯂꯥꯏꯁꯤꯁꯨꯅꯦ ꯂꯥꯏꯔꯕ ꯑꯩꯈꯣꯏꯒ ꯑꯝꯇ ꯅꯨꯡꯁꯤꯗ꯭ꯔ ꯃꯥꯜꯂꯤ. ꯄꯩꯁꯥ パꯏꯕ ꯈꯛꯇ ꯅꯨꯡꯁꯤꯔꯕ ꯃꯥꯜꯂꯤ. ꯑꯁꯦꯡꯕ. ꯇꯧꯔꯤꯁꯦ ꯋꯥꯈꯜ ꯑꯃ ꯏꯇꯥ ꯇꯥꯗꯦ. ꯋꯥꯅꯅꯦ ꯂꯧꯁꯦ ꯀꯨꯝꯃꯨꯔꯒ ꯍꯜꯂꯛꯑꯒ ꯆꯥꯛ ꯑꯃꯨꯛ ꯊꯣꯡꯉꯨꯗꯣꯏꯅꯤ. ꯑꯗꯨꯁꯨ ꯏꯟꯁꯥꯡ ꯑꯍꯥꯎꯕ ꯑꯣꯏꯔꯗꯤ ꯐꯕ. ꯑꯗꯨꯅꯦ ꯉꯥꯔꯤ ꯌꯥꯎꯗꯕ ꯁꯧꯒ꯭ꯔꯤꯅꯤ ꯊꯣꯡꯉꯨꯗꯣꯏꯁꯦ. ꯏꯆꯥꯁꯤꯡꯁꯤꯅ ꯃꯔꯣꯜ ꯑꯃ ꯆꯥꯅꯤꯡꯗꯦꯅ ꯅꯤꯡꯉꯥꯏ ꯑꯃꯨꯛ ꯇꯧꯔꯛꯇꯣꯏꯕ. ꯋꯥꯒ ꯋꯥꯔꯨꯕꯒ ꯅꯤꯡꯉꯥꯏꯗꯨꯗ ꯈꯥꯡꯕ ꯉꯝꯗ ꯏꯆꯥꯁꯤꯡꯗꯣ ꯑꯃꯨꯛ ꯐꯨꯗꯣꯏꯅꯤ. ꯐꯨꯒꯩ ꯐꯨꯔꯒ ꯑꯃꯨꯛꯁꯨ ꯅꯨꯡꯉꯥꯏꯔꯛꯑꯣꯏꯗꯣꯏꯕ. ꯑꯣ, ꯃꯔꯛꯁꯤꯗꯅꯦ ꯏꯋꯥꯁꯤꯡꯁꯤꯅ ꯌꯨ ꯉꯥꯎꯔꯒ ꯍꯜꯂꯛꯇꯣꯏꯕ. ꯏꯆꯥ ꯄꯥꯟꯅꯕ ꯉꯝꯗ꯭ꯔꯤꯉꯩ ꯏꯟꯖꯥꯡꯁꯤꯕꯨ ꯁꯤ ꯅꯠꯇ꯭ꯔꯗꯤ ꯊꯣꯡꯅꯤꯡꯉꯥꯏ ꯂꯩꯇ꯭ꯔꯕꯅ ꯑꯃꯨꯛ ꯍꯥꯏꯔꯛꯇꯣꯏꯕ. ꯃꯗꯨꯗꯅꯦ ꯆꯤꯟꯁꯦ ꯈꯤꯇꯪ ꯈꯨꯝꯃꯨꯔꯦꯗꯅ ꯑꯣ, ꯆꯤꯟꯕꯥꯟꯁꯤꯗ ꯊꯥꯖꯤꯜꯂꯛꯇꯣꯏꯕ, ꯃꯆꯤꯟꯒ ꯈꯨꯝꯃꯤꯅꯦꯒ ꯍꯥꯏꯗꯅ. ꯑꯗꯣ ꯑꯩꯈꯣꯏꯁꯨ ꯋꯥꯔꯨꯕꯒ ꯁꯥꯎꯔꯕꯅꯤꯅ ꯈꯠꯅꯔꯅꯤ. ꯆꯩ ꯍꯥꯏꯔ ꯑꯩꯈꯣꯏꯅ ꯈꯔ ꯍꯦꯟꯅ ꯆꯥꯔꯅꯤ. ꯑꯗꯒꯤ ꯂꯩꯀꯥꯏ ꯃꯤꯅ ꯌꯨ ꯊꯛꯄ ꯃꯋꯥ ꯑꯁꯤꯒ ꯆꯞ ꯍꯦꯛ ꯃꯥꯟꯅꯩꯌꯦꯅ ꯑꯃꯨꯛ ꯍꯥꯏꯕꯤꯗꯣꯏꯕ. ꯋꯥꯒ ꯋꯥꯔꯨꯕꯒ ꯆꯥꯐꯝ ꯊꯛꯐꯝ ꯄꯣꯊꯥꯐꯝ ꯈꯪꯗ ꯇꯨꯝꯗꯣꯏꯕ. ꯅꯣꯡꯉꯥꯜꯂꯦꯗꯅ ꯊꯕꯛꯅ ꯄꯩꯗꯅ ꯂꯩꯔꯝꯃꯅꯤ. ꯈꯪꯗ꯭ꯔꯦꯗ, ꯅꯣꯡꯃꯇ ꯄꯨꯟꯁꯤꯁꯦ ꯅꯨꯡꯉꯥꯏꯊꯣꯛꯄ ꯐꯪꯗꯦ. ꯑꯁꯦꯡꯕ ꯑꯁꯨꯝꯅ ꯋꯥꯒꯗꯕ ꯑꯣꯏꯔꯗꯤꯅꯦ ꯌꯨꯝ ꯄꯥꯜꯂꯝꯗ꯭ꯔꯕꯁꯨ ꯐꯒꯗꯕꯅꯤ. ꯍꯣꯏ ꯕꯦꯝꯃ, ꯌꯨꯝ ꯄꯥꯟꯗ꯭ꯔꯁꯨ ꯋꯥꯗꯣꯏꯅꯤ. ꯑꯗꯨꯅꯅꯦ ꯐꯪꯗꯕꯒꯤ. ꯍꯣꯏꯅꯦ, ꯑꯗꯨꯁꯨ ꯐꯪꯗꯕꯒꯤ ꯋꯥꯕꯗꯨꯅ ꯐꯔꯦꯗ. ꯑꯩꯈꯣꯏꯅꯅꯦ ꯑꯐ ꯐꯠꯇ ꯈꯪꯗ ꯅꯨꯡꯁꯤꯔꯤꯕꯅꯤ ꯍꯥꯏꯗꯅ ꯂꯥꯛꯄꯗꯒꯤ ꯃꯁꯤ ꯃꯌꯥꯝꯁꯦ ꯊꯣꯛꯂꯤꯕꯅꯤ. ꯄꯨꯟꯁꯤꯁꯦ ꯁꯨꯝ ꯂꯣꯏꯈꯤꯗꯣꯏꯅꯤꯀꯣ. ꯌꯥꯔꯦꯁꯦ ꯂꯥꯡꯂꯦ, ꯌꯥꯝꯁꯨ ꯈꯟꯖꯤꯜꯂꯨꯔꯅꯨ.
ꯌꯥꯝ ꯈꯟꯖꯤꯜꯂꯗꯤꯅꯦ ꯁꯤꯅꯤꯡꯂꯛꯄꯁꯨ ꯌꯥꯏꯑꯕ. ꯈꯜꯂꯣꯏꯒꯦ ꯇꯧꯕꯅꯤ ꯍꯦꯛꯇ ꯉꯝꯗꯕ. ꯍꯣꯏ ꯑꯗꯨꯕꯨꯗꯤ ꯉꯝꯗꯕꯅꯤ. ꯅꯤꯉꯣꯜ ꯆꯥꯛꯀꯧꯕꯁꯨ ꯀꯨꯏꯔꯛꯑꯃꯔꯣꯏꯅꯦ. ꯍꯣꯏ ꯊꯥ ꯐꯔꯛꯇ꯭ꯔꯤ. ꯃꯤꯗꯤ ꯅꯤꯉꯣꯜ ꯆꯥꯛꯀꯧꯕ ꯌꯧꯔꯛꯄꯗ ꯍꯔꯥꯎꯅꯩ ꯍꯥꯏ. ꯑꯩꯗꯤꯅꯦ ꯌꯧꯔꯛꯀꯅꯤ ꯈꯟꯕꯗ ꯃꯊꯥ ꯁꯥꯔꯤ. ꯍꯣꯏ ꯕꯦꯝꯃ ꯅꯪꯗ ꯅꯠꯇꯦ ꯑꯩꯁꯨꯅꯤ. ꯑꯩꯗꯤ ꯑꯩꯒꯤꯕꯨ ꯈꯟꯗ꯭ꯔꯤ, ꯏꯆꯥꯁꯤꯡꯁꯤꯒꯤ ꯈꯟꯕꯗ. ꯍꯣꯏꯅꯦ ꯃꯣꯏꯅ ꯍꯥꯏꯕꯗꯣ ꯂꯩꯕꯤꯗ꯭ꯔꯦ ꯅꯨꯡꯉꯥꯏꯇꯦ. ꯇꯣꯛꯑꯁꯤꯗ ꯃꯁꯤꯒꯤ ꯋꯥꯔꯤꯁꯤ. ꯏꯕꯥꯅꯤꯕꯨ ꯄꯨꯜꯂꯗꯤꯅꯦ ꯑꯋꯥꯕꯒꯤ ꯋꯥꯔꯤ ꯉꯥꯛꯇ. ꯄꯨꯟꯁꯤ ꯃꯍꯤꯡ ꯃꯥꯟꯅꯕ ꯑꯗꯨꯒꯤꯅꯤ. ꯂꯥꯏꯖ ꯌꯥꯎꯔꯗꯤꯅꯦ ꯋꯥꯈꯜ ꯈꯔ ꯅꯨꯡꯉꯥꯏ. ꯍꯣꯏ ꯃꯥꯒꯤ ꯋꯥꯔꯤꯗꯨꯅ. ꯊꯕꯛ ꯁꯪꯕ ꯀꯥꯟꯗ ꯃꯥꯒ ꯄꯨꯟꯁꯦ ꯋꯥꯈꯜ ꯈꯔ ꯅꯨꯡꯉꯥꯏꯅꯕ. ꯍꯣꯏ ꯅꯣꯡꯃꯒꯤ ꯅꯨꯃꯤꯠꯅꯤ. ꯂꯥꯏꯖ ꯂꯥꯡꯂꯦꯟ ꯈꯣꯏꯗ ꯂꯥꯛꯂꯝꯃꯤ. ꯂꯥꯡꯂꯦꯟ ꯁꯨꯃꯥꯡꯗ ꯐꯤ ꯐꯣꯠꯇꯨꯅ ꯂꯩꯔꯝꯃꯤ. ꯂꯥꯏꯖꯅ, ꯂꯥꯡꯂꯦꯟ. ꯍꯩꯃꯥ ꯂꯥꯏꯖ ꯀꯩꯗꯧꯔꯤꯅꯣ ꯅꯪꯒꯤꯗꯨꯕꯣ? ꯑꯉꯥꯡꯒꯤ ꯁꯦꯒꯥꯏꯕ ꯐꯨꯔꯤꯠ ꯈꯔ ꯐꯣꯠꯂꯝꯕꯅꯤ. ꯑꯁ ꯅꯪ ꯁꯨꯕ? ꯐꯣꯠꯂꯒ ꯁꯤꯖꯤꯟꯅꯗ꯭ꯔꯗꯤ ꯂꯩꯕ ꯉꯝꯗ꯭ꯔꯦ. ꯍꯣꯏꯗ ꯌꯥꯝ ꯐꯅꯁꯨ ꯎꯔꯤ. ꯑꯗꯣ ꯅꯪꯕꯨ ꯀꯥꯏ ꯆꯠꯂꯨꯏꯅꯣ? ꯑꯁꯤꯗ ꯊꯕꯛ ꯑꯃ ꯆꯠꯂꯨꯕꯅꯤ. ꯁꯤꯗ ꯅꯣꯏ ꯌꯨꯝ ꯊꯣꯛꯄꯁꯤꯗ ꯆꯪꯉꯛꯄ. ꯍꯣꯏ. ꯅꯣꯏ ꯌꯨꯝꯁꯦ ꯑꯍꯥꯟꯕꯅꯤ ꯉꯁꯤꯅ. ꯌꯥꯝ ꯊꯤꯕꯅꯤ. ꯌꯥꯔꯦꯍꯦ ꯅꯣꯏ ꯅꯨꯄꯥꯗꯤ ꯂꯩꯇ꯭ꯔꯣ? ꯂꯩꯇꯦ ꯏꯕꯦꯝꯃ, ꯌꯨ ꯊꯛꯄ ꯆꯠꯂꯝꯒꯅꯤ. ꯑꯁ ꯑꯗꯨꯒꯤ ꯍꯥꯏꯔꯗꯤꯅꯦ ꯑꯩꯈꯣꯏꯒꯤꯗꯤ ꯌꯨ ꯊꯛꯇꯕꯅꯤꯅ ꯌꯥꯝ ꯐꯩ. ꯐꯩꯌꯦ ꯏꯕꯦꯝꯃ, ꯑꯩꯗꯤꯅꯦ ꯏꯆꯥꯒꯁꯦ ꯌꯨ ꯊꯛꯄ ꯅꯨꯄꯥꯗ ꯑꯃꯠꯇ ꯃꯌꯨꯝ ꯄꯥꯜꯍꯜꯂꯣꯏ. ꯑꯁꯦꯡꯕꯅꯤ. ꯅꯪꯗꯤ ꯅꯨꯡꯉꯥꯏꯖꯔꯝꯒꯅꯤ. ꯑꯗꯨꯝ ꯅꯨꯡꯉꯥꯏ. ꯌꯥꯝ ꯐꯩꯌꯦ ꯏꯕꯦꯝꯃ ꯅꯨꯡꯉꯥꯏꯔꯤꯗꯣ. ꯑꯗꯣ ꯆꯥꯛꯀꯧꯕ ꯀꯨꯏꯗ꯭ꯔꯤ. ꯀꯨꯏꯗ꯭ꯔꯤ, ꯁꯨꯝ ꯅꯛꯁꯤꯜꯂꯛꯑꯦ. ꯆꯥꯛꯀꯧꯕꯒꯤ ꯄꯥꯎ ꯍꯥꯏꯕ ꯂꯥꯛꯑꯝꯃꯕꯣ? ꯍꯣꯏ ꯉꯔꯥꯡ ꯇꯥꯆꯧ ꯂꯥꯛꯑꯝꯃꯤ. ꯑꯣ ꯐꯔꯦꯅꯦ. ꯅꯣꯏꯒꯤꯗꯤ? ꯑꯩꯈꯣꯏꯒꯤꯁꯨ ꯑꯩꯈꯣꯏ ꯄꯥꯕ ꯂꯥꯛꯑꯝꯃꯤ. ꯂꯥꯡꯂꯦꯟꯅ, ꯂꯥꯏꯖꯥ ꯑꯩꯗꯤ ꯆꯥꯛꯀꯧꯕꯒ ꯆꯠꯂꯔꯣꯏꯗ. ꯑꯦ ꯀꯩꯒꯤꯅꯣ? ꯀꯩꯗꯧꯕꯒꯤ ꯆꯥꯛꯀꯧꯕ ꯆꯠꯂꯣꯏꯗꯣꯏꯅꯣ? ꯆꯍꯤ ꯑꯃꯒꯤ ꯃꯅꯨꯡꯗ ꯑꯃꯨꯛꯇꯪ ꯂꯥꯛꯄꯁꯤꯗ ꯆꯠꯂꯣꯏ ꯍꯥꯏꯔꯤ ꯀꯩꯒꯤꯅꯣꯕ? ꯀꯦꯊꯔꯒ ꯆꯠꯂꯨ ꯌꯥꯗ꯭ꯔꯣ? ꯂꯥꯏꯖꯥ ꯈꯪꯗ꯭ꯔꯦꯗ. ꯑꯩꯅ ꯍꯦꯟꯅ ꯆꯠꯅꯤꯡꯂꯤꯕꯅꯤ. ꯅꯤꯉꯣꯜ ꯆꯥꯛꯀꯧꯕꯅ ꯌꯧꯔꯛꯄꯁꯦ ꯑꯩ ꯍꯔꯥꯎꯐꯝꯒ ꯑꯝꯇ ꯈꯪꯗꯦ. ꯏꯅꯤꯡꯉꯥꯏ ꯁꯦꯠꯅꯤꯡꯉꯥꯏ ꯐꯤꯔꯣꯜ ꯑꯍꯟꯕꯁꯨ ꯑꯃꯠꯇ ꯂꯩꯇꯦ. ꯑꯔꯩꯕ ꯈꯔ ꯐꯣꯠꯇꯨꯅ ꯁꯤꯖꯤꯟꯅꯔꯤꯕꯁꯤꯅꯤ. ꯃꯁꯤ ꯁꯦꯠꯂꯒ ꯆꯥꯛꯀꯧꯕ ꯆꯠꯂꯨꯕꯁꯨ ꯌꯥꯕ ꯅꯠꯇꯦ. ꯑꯇꯩ ꯁꯤꯅꯕ ꯁꯅꯥ ꯂꯤꯛ ꯈꯨꯖꯤ ꯈꯨꯗꯣꯞ ꯑꯝꯇ ꯂꯩꯇꯦ. ꯇꯣꯡꯅꯅꯕ ꯈꯣꯡꯎꯞ ꯐꯥꯎꯕ ꯑꯃꯠꯇ ꯂꯩꯇꯦ. ꯃꯁꯤꯅ ꯑꯃꯨꯛ ꯑꯩꯒꯤꯅꯤ. ꯏꯆꯥꯁꯤꯡꯒꯤꯁꯨ ꯉꯥꯏ ꯆꯞ ꯃꯥꯟꯅꯩ, ꯀꯔꯤꯝꯇ ꯂꯩꯇꯦ. ꯃꯤꯒꯤ ꯃꯆꯥꯁꯤꯡꯅ ꯑꯍꯟꯕ ꯐꯤꯖꯣꯜ ꯁꯦꯠꯇꯨꯅ ꯆꯠꯀꯅꯤ. ꯑꯩꯈꯣꯏꯒꯤꯅ ꯑꯃꯟꯕ. ꯋꯥꯔꯕꯁꯨ ꯋꯥꯅ ꯑꯉꯥꯡꯒꯤ ꯐꯤꯔꯣꯜꯁꯤ ꯐꯥꯎꯕꯗꯤ ꯂꯧ ꯀꯨꯝꯗꯨꯅ ꯂꯩꯔꯅꯤ. ꯃꯁꯤ ꯈꯛꯇꯅꯁꯨ ꯌꯥꯕ ꯅꯠꯇꯦ. ꯄꯨꯒꯗꯕ ꯄꯣꯠ ꯆꯩ ꯍꯥꯏꯕ ꯑꯃꯃꯨꯛꯁꯨ ꯂꯩꯗꯣ. ꯃꯁꯤ ꯃꯌꯥꯝꯁꯦ ꯀꯔꯤꯃꯠꯇ ꯈꯪꯗꯕ ꯃꯈꯩ ꯑꯩꯒꯤ ꯅꯨꯄꯥꯁꯤꯅ ꯌꯨ ꯉꯥꯎꯔꯒ ꯂꯩꯔꯤꯕ. ꯁꯤꯒꯤ ꯃꯔꯛꯁꯤꯗ ꯑꯩꯅ ꯀꯥꯏꯗꯒꯤ ꯆꯥꯛꯀꯧꯕ ꯆꯠꯅꯤꯡꯗꯣꯏꯅꯣ ꯂꯥꯏꯖꯥ? ꯍꯣꯏ ꯅꯪꯅ ꯍꯥꯏꯔꯤꯗꯣ ꯌꯥꯝ ꯆꯨꯝꯃꯦ ꯂꯥꯡꯂꯦꯟ. ꯑꯗꯨꯅꯦ ꯑꯩ ꯌꯥꯝ ꯇꯜꯂꯦ. ꯑꯗꯣ ꯆꯍꯤ ꯑꯃꯒꯤ ꯃꯅꯨꯡꯗ ꯑꯃꯨꯛꯇꯪ ꯂꯥꯛꯄꯅꯤ. ꯆꯠꯇꯕꯗꯤ ꯌꯨꯝꯒꯤ ꯃꯤꯅꯁꯨ ꯅꯨꯡꯉꯥꯏꯔꯣꯏꯌꯦ. ꯑꯗꯨꯁꯨ ꯆꯨꯝꯃꯤ. ꯑꯩꯅꯁꯨ ꯂꯥꯛꯀꯦ ꯍꯥꯏꯗꯣꯛꯈ꯭ꯔꯕꯅꯤ. ꯅꯪꯒꯤ ꯁꯦꯠꯅꯕ ꯐꯤ ꯐꯅꯦꯛ ꯁꯅꯥ ꯂꯤꯛꯇꯨꯗꯤꯅꯦ ꯑꯩꯉꯣꯟꯗꯒꯤ ꯂꯧꯔꯣ. ꯇꯣꯡꯅꯅꯕ ꯈꯣꯡꯎꯞꯇꯨꯁꯨ ꯑꯉꯥꯡꯒꯤꯗꯨꯅꯅꯦ ꯅꯪꯅ ꯉꯝꯅꯅꯕ ꯂꯩꯔꯣ. ꯑꯦ ꯅꯪꯗꯤ ꯆꯥꯛꯀꯧꯕ ꯆꯠꯂꯣꯏꯗ꯭ꯔꯣ? ꯆꯥꯛꯀꯧꯕ ꯅꯨꯃꯤꯠꯇꯗꯤ ꯆꯠꯂꯣꯏꯌꯦ, ꯅꯣꯡꯉꯥꯜꯂꯒ ꯆꯠꯀꯅꯤ. ꯀꯩꯒꯤꯅꯣ ꯑꯗꯨꯗꯤ? ꯆꯥꯛꯀꯧꯕ ꯅꯨꯃꯤꯠꯇꯣ ꯑꯩ ꯉꯥ ꯆꯥꯗꯕ ꯅꯨꯃꯤꯠ ꯇꯥꯕ ꯑꯗꯨꯒꯤꯅꯤ. ꯑꯁ ꯑꯗꯨꯗꯤ ꯌꯥꯝ ꯐꯔꯦ, ꯅꯪꯉꯣꯟꯗꯒꯤ ꯂꯧꯔꯒꯦ. ꯑꯩꯁꯨ ꯀꯅꯥ ꯀꯅꯥꯗꯒꯤꯅꯣ ꯋꯥꯏꯒꯦ ꯍꯥꯏꯅ ꯈꯜꯂꯝꯂꯤꯕꯅꯤ. ꯑꯩꯉꯣꯟꯗꯒꯤ ꯂꯧꯔꯣ. ꯍꯣꯏ ꯑꯩ ꯍꯌꯦꯡ ꯂꯧꯕ ꯂꯥꯛꯑꯒꯦ. ꯍꯣꯔꯦꯟꯅꯦ ꯑꯩ ꯁꯤꯗ ꯂꯥꯛꯀꯗꯕ ꯂꯩ, ꯑꯗꯨꯗ ꯑꯩ ꯄꯨꯕꯤꯔꯛꯑꯒꯦ. ꯍꯣꯏ ꯑꯗꯨꯃꯥꯏꯅ ꯇꯧꯔꯣ. ꯅꯪꯒ ꯋꯥꯔꯤ ꯁꯥꯔꯒ ꯋꯥꯈꯜꯁꯦ ꯈꯔ ꯅꯨꯡꯉꯥꯏ. ꯋꯥꯈꯜ ꯋꯥꯔꯒ ꯀꯩꯗꯧꯅꯗꯣꯏꯅꯣ? ꯅꯨꯡꯉꯥꯏ ꯅꯨꯡꯉꯥꯏꯅ ꯂꯩꯌꯨ. ꯍꯣꯏ ꯑꯗꯨꯅ ꯐꯔꯦ. ꯑꯩꯒꯤꯗꯤꯅꯦ ꯑꯃꯠꯇ ꯋꯥꯠꯇꯦ. ꯅꯪꯅ ꯋꯥꯏꯅꯤꯡꯕꯗꯣ ꯑꯩꯉꯣꯟꯗꯒꯤ ꯂꯧ. ꯑꯩꯈꯣꯏ ꯅꯨꯄꯥꯅꯅꯦ ꯑꯩꯒꯤ ꯋꯥꯠꯇꯅꯕ ꯂꯣꯏ ꯊꯝꯕꯤ. ꯌꯥꯝ ꯐꯩꯌꯦ. ꯑꯗꯣ ꯑꯩ ꯆꯠꯂꯒꯦꯀꯣ ꯂꯥꯡꯂꯦꯟ. ꯍꯣꯏ. ꯂꯥꯏꯖꯗꯨ ꯆꯠꯈ꯭ꯔꯦ. ꯂꯥꯡꯂꯦꯟꯅ ꯃꯥꯒꯤꯅꯦ ꯑꯔꯣꯏꯕꯗ ꯍꯦꯛꯇ ꯋꯥꯖꯥꯎ ꯉꯥꯡꯕ ꯑꯃ ꯍꯦꯛꯇ ꯌꯥꯎꯔꯝꯕ. ꯑꯁꯨꯝꯅ ꯅꯨꯃꯤꯗꯥꯡ ꯋꯥꯏꯔꯝꯒꯤ ꯃꯇꯝ ꯑꯗꯨ ꯂꯥꯏꯖ ꯂꯥꯡꯂꯦꯟꯒꯤ ꯐꯤꯔꯣꯜ ꯊꯤꯟꯕꯤꯔꯛꯏ. ꯂꯥꯡꯂꯦꯟ ꯁꯦ ꯑꯩꯅ ꯄꯨꯔꯛꯑꯕꯅꯤ. ꯂꯥꯡꯂꯦꯟꯅ ꯋꯥꯏꯕꯁꯨ ꯑꯩꯅ ꯋꯥꯏꯕ,
ꯊꯤꯟꯕꯁꯨ ꯅꯪꯅ ꯊꯤꯟꯕꯤꯔꯛꯄ ꯇꯧꯔꯤꯁꯦ ꯀꯩꯁꯨ ꯀꯥꯏꯗꯦꯁꯦ ꯑꯗꯣ ꯍꯌꯦꯡ ꯁꯦꯠꯄ ꯍꯦꯛ ꯂꯣꯏꯕꯒ ꯑꯩ ꯊꯤꯜꯂꯛꯑꯒꯦꯀꯣ ꯍꯦꯛ ꯍꯜꯂꯛꯑꯒ ꯊꯤꯜꯂꯛꯇ꯭ꯔꯁꯨ ꯌꯥꯏꯗ ꯀꯩꯅꯣ ꯅꯪ ꯅꯣꯡꯉꯥꯟꯕꯒ ꯑꯃꯨꯛ ꯁꯦꯠꯂꯒ ꯆꯠꯇꯣꯏ ꯅꯠꯇ꯭ꯔꯣ ꯁꯤ ꯅꯠꯇꯕ ꯑꯇꯣꯞꯄ ꯑꯩꯒꯤ ꯃꯌꯥꯝ ꯂꯩꯌꯦ ꯑꯣ ꯑꯗꯣ ꯁꯅꯥ ꯑꯁꯦꯡꯕꯗꯨꯗꯤ ꯃꯤꯅ ꯋꯥꯏꯈꯤꯕꯅ ꯍꯥꯜꯂꯤ ꯑꯩꯅ ꯄꯨꯔꯛꯏꯁꯦ ꯁꯦꯡꯗꯕꯅꯤ ꯀꯩꯁꯨ ꯀꯥꯏꯗꯦꯁꯦ ꯑꯩꯅꯗꯤꯅꯦ ꯅꯪꯉꯣꯟꯗ ꯌꯥꯝꯅ ꯁꯤꯍꯟꯅꯤꯡꯕꯅꯤ ꯀꯅꯥꯅ ꯋꯥꯏꯈ꯭ꯔꯤꯅꯣ ꯑꯋꯥꯡꯒꯤ ꯏꯆꯦ ꯁꯅꯥꯔꯩꯗꯣ ꯃꯥꯅ ꯑꯣ ꯑꯁꯦꯡꯕ ꯑꯣꯏꯒꯦꯔꯥ ꯁꯦꯡꯗꯕ ꯑꯣꯏꯒꯦꯔꯥ ꯑꯃ ꯁꯤꯕ ꯐꯪꯗꯣꯏꯁꯦ ꯁꯤꯅ ꯌꯥꯔꯦ ꯑꯩꯒꯤꯗꯤ ꯐꯔꯦ ꯂꯥꯡꯂꯦꯟ ꯑꯗꯨꯗꯤ ꯑꯩ ꯆꯠꯂꯒꯦꯀꯣ ꯍꯣꯏ ꯍꯣꯏ ꯑꯩ ꯂꯩꯍꯧꯔꯒꯦꯀꯣ ꯂꯥꯏꯖꯗꯨ ꯆꯠꯈ꯭ꯔꯦ ꯂꯥꯡꯂꯦꯟꯅ ꯐꯤꯖꯣꯜꯁꯤꯡꯁꯦ ꯂꯩꯔꯗꯤ ꯋꯥꯈꯜꯁꯦ ꯈꯔ ꯅꯨꯡꯉꯥꯏꯔꯦꯗꯅ ꯃꯁꯤ ꯑꯣꯏꯗꯤꯅꯦ ꯆꯥꯛꯀꯧꯕꯒꯥꯁꯦ ꯈꯪꯆꯠ ꯆꯠꯅꯤꯡꯕ ꯐꯥꯎꯔꯛꯏ ꯅꯣꯡꯃꯒꯤ ꯅꯨꯃꯤꯠ ꯑꯃꯅꯤ ꯊꯔꯣ ꯂꯥꯡꯂꯦꯟ ꯈꯣꯏꯗ ꯂꯥꯛꯏ ꯂꯥꯡꯂꯦꯟ ꯂꯥꯡꯂꯦꯟ ꯇꯥꯔꯦ ꯇꯥꯔꯦ ꯍꯩꯃꯥ ꯊꯔꯣ ꯑꯩꯁꯦ ꯇꯧꯐꯝ ꯈꯪꯗꯗꯅ ꯅꯪꯒꯤ ꯅꯅꯥꯛꯇ ꯂꯥꯛꯏꯅꯤ ꯀꯩꯗꯧꯔꯒꯦ ꯃꯥꯡꯒꯣꯜꯗ ꯀꯥꯔꯛꯑꯣ ꯊꯔꯣ ꯃꯥꯡꯒꯣꯜ ꯑꯗꯨꯗ ꯐꯝꯗꯨꯅ ꯑꯩ ꯃꯊꯥ ꯁꯥꯕꯅ ꯂꯣꯏꯔꯤ ꯀꯣꯛꯀꯥꯁꯦ ꯃꯩꯈꯨ ꯀꯥꯔꯤ ꯑꯗꯣ ꯀꯩꯗꯧꯔꯒꯦꯕ ꯑꯩꯁꯦ ꯇꯧꯐꯝ ꯈꯪꯗꯗꯅ ꯅꯪꯒꯤ ꯅꯅꯥꯛꯇ ꯂꯥꯛꯏꯅꯤ ꯑꯗꯣ ꯕꯣꯕꯥ ꯀꯩꯗꯧꯔꯒꯦ ꯍꯥꯏꯕ ꯆꯥꯛꯀꯧꯕꯗꯤ ꯍꯌꯦꯡ ꯈꯛꯇ ꯉꯥꯏꯔꯤ ꯁꯤꯅ ꯆꯥꯅꯕꯗꯤ ꯑꯃꯠꯇ ꯂꯩꯇꯦ ꯑꯁ ꯑꯣꯟꯊꯣꯛꯄꯅꯤꯗ ꯅꯪꯕꯨ ꯑꯝꯇ ꯊꯤꯍꯧꯗ꯭ꯔꯕ꯭ꯔꯣ ꯊꯤꯔꯤꯅꯤꯅꯦ ꯐꯪꯗ꯭ꯔꯤꯅꯦꯕ ꯍꯣꯏꯅꯦ ꯃꯤꯁꯤꯡꯁꯨ ꯂꯣꯏꯅ ꯆꯥꯛꯀꯧꯕ ꯆꯠꯀꯅꯤ ꯍꯥꯏꯅꯤ ꯑꯗꯨꯅ ꯐꯪꯕ ꯋꯥꯅꯤꯅꯦ ꯑꯗꯨꯅꯤ ꯑꯗꯨꯁꯨ ꯌꯥꯝ ꯏꯀꯥꯏ ꯍꯥꯏꯔꯤꯕꯅꯤ ꯑꯩꯁꯦ ꯆꯥꯛꯀꯧꯕꯗꯤ ꯍꯌꯦꯡꯅꯤ ꯑꯗꯣ ꯀꯝꯗꯧꯅꯤ ꯈꯪꯗꯦ ꯑꯩ ꯆꯥꯛꯀꯧꯕ ꯆꯠꯇꯕ꯭ꯔꯥ ꯈꯪꯄꯣꯠꯇꯦ ꯑꯉꯥꯡꯁꯤꯡꯅ ꯅꯨꯡꯉꯥꯏꯔꯣꯏꯗ ꯐꯪꯗ꯭ꯔꯗꯤꯅꯦ ꯑꯉꯥꯡ ꯑꯣꯏꯅ ꯊꯥꯔꯒꯗꯧꯅꯤ ꯈꯪꯗꯦꯗ ꯇꯧꯔꯤꯁꯦ ꯑꯩꯒꯤ ꯂꯩꯗꯅ ꯅꯪꯉꯣꯟꯗ ꯄꯤꯅꯤ ꯍꯥꯏꯕꯁꯨ ꯂꯩꯕ ꯅꯠꯇꯦ ꯊꯔꯣꯅ ꯅꯠꯇꯦ ꯅꯪꯗꯤ ꯀꯩꯁꯨ ꯇꯧꯗꯅꯕꯨ ꯂꯩꯔꯝꯃꯤ ꯅꯪꯒꯤꯕꯨ ꯂꯩꯔꯕꯣ ꯑꯩꯒꯤꯗꯤ ꯂꯩꯔꯦ ꯑꯦ ꯀꯅꯥꯗꯒꯤ ꯂꯧꯔꯤꯕ ꯂꯥꯏꯖꯗꯒꯤꯅꯤ ꯍꯩꯃꯥ ꯑꯩꯉꯣꯟꯗꯒ ꯑꯝꯇ ꯍꯥꯏꯔꯝꯗꯦꯅ ꯑꯩꯁꯨ ꯈꯪꯗꯦꯗ ꯆꯠꯂꯔꯣꯏ ꯍꯥꯏꯅ ꯂꯩꯔꯕꯅꯤ ꯑꯗꯨꯗ ꯂꯥꯏꯖꯗꯣ ꯑꯩꯈꯣꯏꯗ ꯂꯥꯛꯏ ꯅꯣꯡꯃ ꯑꯗꯨꯗ ꯂꯩꯇꯕꯒꯤ ꯋꯥꯔꯤꯗꯣ ꯑꯩꯅ ꯃꯉꯣꯟꯗ ꯍꯥꯏꯕ ꯑꯗꯨꯗꯅꯦ ꯃꯉꯣꯟꯗꯒꯤ ꯂꯧꯔꯣꯅ ꯂꯧꯔꯦ ꯐꯅꯦꯛꯁꯨ ꯐꯤꯁꯨ ꯈꯨꯃꯨꯛꯁꯨ ꯁꯅꯥ ꯂꯤꯛꯁꯨ ꯂꯣꯏ ꯄꯤꯔꯝꯃꯤ ꯁꯅꯥ ꯑꯁꯦꯡꯕꯔꯣ ꯅꯠꯇꯦꯗ ꯁꯅꯥ ꯑꯁꯦꯡꯕꯗꯨꯗꯤ ꯃꯤꯅ ꯋꯥꯏꯈ꯭ꯔꯦ ꯍꯥꯏꯌꯦ ꯐꯔꯦꯅꯦ ꯅꯪꯗꯤ ꯐꯔꯦ ꯑꯉꯥꯡꯁꯤꯡꯗꯤ ꯑꯩꯅ ꯉꯝꯅꯅꯕ ꯂꯩꯕꯤꯔꯦ ꯏꯁꯥꯁꯦ ꯋꯥꯏ ꯑꯃ ꯁꯪꯂꯤ ꯑꯩꯗꯤ ꯍꯧꯖꯤꯛ ꯃꯊꯥ ꯀꯟꯅ ꯁꯥꯔꯤ ꯅꯪꯁꯨ ꯃꯇꯝ ꯂꯩꯁꯜꯂꯛꯇ꯭ꯔꯦ ꯈꯔ ꯊꯨꯅ ꯊꯤꯌꯨ ꯊꯤꯔꯤꯕꯅꯤꯅꯦ ꯑꯗꯣ ꯂꯥꯏꯖꯕꯨ ꯆꯥꯛꯀꯧꯕ ꯆꯠꯂꯣꯏ ꯍꯥꯏꯕ꯭ꯔꯣ ꯆꯠꯇꯤ ꯆꯠꯀꯅꯤ ꯆꯥꯛꯀꯧꯕ ꯅꯣꯡꯉꯥꯟꯕꯒꯤꯗꯨꯗ ꯆꯠꯀꯅꯤ ꯍꯥꯏꯌꯦ ꯑꯣ ꯀꯗꯥꯏꯅꯣ ꯃꯥꯒꯤ ꯐꯤꯁꯤꯡꯗꯨ ꯌꯦꯡꯒꯦ ꯂꯩꯔꯝꯃꯨꯀꯣ ꯑꯩ ꯄꯨꯊꯣꯔꯛꯀꯦ ꯍꯣꯏ ꯂꯥꯡꯂꯦꯟ ꯏꯃꯨꯡ ꯆꯪꯗꯨꯅ ꯃꯥꯅ ꯂꯥꯏꯖꯗꯒꯤ ꯋꯥꯏꯕꯁꯤꯡꯗꯨ ꯄꯨꯊꯣꯔꯛꯏ ꯐꯤꯁꯤꯗꯤ ꯑꯣꯟꯊꯣꯛꯅ ꯐꯖꯔꯦꯗ ꯌꯥꯝ ꯐꯖꯕꯅꯤ ꯂꯤꯛꯁꯤꯁꯨ ꯐꯖꯩꯅꯤꯍꯦ ꯂꯣꯏꯅ ꯐꯖꯕꯅꯤ ꯑꯁ ꯅꯪꯗꯤ ꯌꯥꯝ ꯐꯔꯤꯅꯦ ꯇꯧꯔꯤꯁꯦ ꯅꯪꯁꯨ ꯃꯉꯣꯟꯗꯒꯤ ꯋꯥꯏꯌꯨ ꯃꯣꯏ ꯃꯌꯨꯝꯗ ꯆꯠꯂꯒ ꯋꯥꯏꯕꯗꯨꯅꯦ ꯑꯩꯅ ꯌꯥꯝ ꯇꯜꯂꯤꯁꯦ ꯇꯜꯂꯒ ꯂꯩꯔꯗꯤ ꯆꯥꯛꯀꯧꯕ ꯇꯣꯛꯑꯦ ꯑꯩ ꯋꯥꯏꯕꯁꯦ ꯌꯥꯝ ꯏꯀꯥꯏꯖꯩ ꯍꯥꯏꯕꯅꯤꯃꯤ ꯅꯪꯕꯣ ꯑꯩꯈꯣꯏꯗꯤ ꯂꯩꯕ ꯉꯝꯗꯕꯅꯤꯅ ꯈꯔ ꯏꯀꯥꯏꯕ ꯈꯥꯡꯕ ꯇꯥꯔꯦꯗꯅ ꯍꯣꯏꯅꯦ ꯑꯗꯨꯕꯨꯗꯤ ꯑꯩꯅ ꯍꯥꯏꯔꯤꯁꯦ ꯁꯤꯅ ꯐꯅꯤꯀꯣ ꯅꯪ ꯐꯔꯦ ꯑꯩ ꯑꯇꯣꯞꯄꯗꯒꯤꯁꯨ ꯋꯥꯏꯐꯝ ꯑꯝꯇ ꯂꯩꯇꯦ ꯃꯉꯣꯟꯗꯒꯤ ꯍꯦꯛꯇ ꯍꯪꯉꯨꯔꯒꯦ ꯃꯥꯏ ꯃꯅꯥꯛ ꯆꯠꯂꯗꯤꯅꯦ ꯁꯣꯏꯗꯅ ꯐꯪꯒꯅꯤ ꯑꯩꯗꯤ ꯃꯣꯏ ꯃꯌꯨꯝꯗꯣ ꯑꯝꯇꯁꯨ ꯆꯪꯗ꯭ꯔꯤ ꯑꯩꯁꯨꯅꯦ ꯆꯪꯗ꯭ꯔꯤ ꯐꯔꯦ ꯑꯩ ꯐꯠ ꯆꯠꯂꯨꯔꯒꯦ ꯍꯣꯏ ꯊꯔꯣꯗꯨ ꯆꯠꯈ꯭ꯔꯦ ꯊꯔꯣ ꯃꯥꯅ ꯂꯥꯏꯖ ꯈꯣꯏꯗ ꯆꯠꯀꯦ ꯊꯣꯛꯂꯛꯄꯗ ꯂꯥꯏꯖꯗꯨ ꯂꯝꯕꯤꯗ ꯊꯦꯡꯅꯔꯝꯃꯤ ꯂꯥꯏꯖꯅ ꯊꯔꯣ ꯀꯥꯏꯗ ꯆꯠꯂꯨꯏꯅꯣ ꯍꯩꯃꯥ ꯂꯥꯏꯖꯥ ꯑꯩꯁꯦ ꯅꯣꯏꯗ ꯆꯠꯀꯦ ꯍꯥꯏꯗꯅ ꯂꯥꯡꯂꯦꯟ ꯍꯣꯏꯗꯒꯤ ꯊꯣꯔꯛꯏꯅꯤ ꯑꯩꯈꯣꯏꯗ ꯍꯣꯏ ꯀꯩ ꯂꯩꯔꯒꯦ ꯊꯔꯣ ꯑꯩꯁꯦ ꯍꯌꯦꯡ ꯆꯥꯛꯀꯧꯕ ꯂꯥꯛꯀꯦ ꯍꯥꯏꯅꯗꯤ ꯍꯥꯏꯗꯣꯛꯂꯨꯔꯕ ꯑꯗꯨꯗ ꯀꯩꯗꯧꯔꯒꯦ ꯑꯗꯨꯗ ꯁꯦꯠꯅ ꯆꯥꯅꯕ ꯐꯤꯔꯣꯜꯁꯨ ꯑꯝꯇ ꯂꯩꯇ꯭ꯔꯕ ꯏꯀꯥꯏ ꯋꯥꯏꯅꯅꯕ ꯅꯍꯥꯟꯗꯒꯤ ꯊꯤꯕ ꯌꯥꯕꯁꯨ ꯊꯤꯔꯤ ꯃꯤꯁꯤꯡꯁꯨ ꯆꯥꯛꯀꯧꯕ ꯂꯣꯏꯅ ꯆꯠꯅꯕꯅꯤꯅ ꯋꯥꯏꯒꯦ ꯍꯥꯏꯕꯁꯨ ꯐꯪꯗ꯭ꯔꯤ ꯑꯩꯁꯦ ꯍꯧꯖꯤꯛ ꯃꯊꯥ ꯌꯥꯝ ꯁꯥꯔꯤ ꯅꯪꯕꯨ ꯈꯨꯠꯇ ꯄꯩꯁꯥ ꯂꯩꯗꯅ ꯂꯣꯏꯅ ꯂꯩꯅꯤ ꯍꯥꯏꯕꯁꯨ ꯅꯠꯇꯦ ꯍꯌꯦꯡꯁꯦ ꯆꯥꯛꯀꯧꯕ ꯆꯠꯇꯕ ꯌꯥꯅ ꯂꯩꯔꯦ ꯇꯧꯔꯤꯁꯤ ꯏꯆꯥꯁꯤꯡꯗꯤ ꯆꯠꯅꯤ ꯍꯥꯏꯗꯅ ꯂꯥꯡꯗꯅ ꯂꯩꯔꯤ ꯃꯃꯥ ꯑꯩ ꯌꯥꯎꯗ꯭ꯔꯕꯁꯨ ꯆꯠꯂꯣ ꯍꯥꯏꯕ ꯌꯥꯔꯣꯏ
ꯑꯁ ꯑꯗꯨꯅ ꯑꯩꯁꯦ ꯅꯪꯉꯣꯟꯗꯒꯤ ꯍꯪꯒꯦ ꯍꯥꯏꯗꯨꯅ ꯂꯥꯛꯏꯕꯅꯤ. ꯊꯔꯣ, ꯀꯩꯅꯣ ꯅꯪꯅ ꯑꯩꯉꯣꯟꯗꯒꯤ ꯋꯥꯏꯅꯤꯡꯂꯤꯗꯨꯕꯣ? ꯋꯥꯏꯅꯤꯡꯕ ꯈꯨꯗꯤꯡ ꯍꯥꯏꯌꯣ. ꯑꯩꯉꯣꯟꯗ ꯂꯣꯏꯅ ꯁꯨꯅ ꯂꯩ. ꯑꯩꯅꯕꯨ ꯋꯥꯠꯂꯦ ꯍꯥꯏꯕ꯭ꯔꯣ ꯃꯤ ꯅꯪꯕꯣ? ꯍꯣꯏꯅꯦ, ꯑꯗꯨꯒꯤꯅꯤ ꯑꯩꯅ ꯅꯪꯒꯤ ꯅꯥꯛꯇ ꯂꯥꯛꯏꯁꯦ. ꯅꯍꯥꯟ ꯃꯈꯩ ꯑꯇꯣꯞꯄꯗ ꯊꯤꯗꯧ ꯁꯔꯨꯛ ꯑꯩꯉꯣꯟꯗ ꯀꯣꯛ ꯍꯥꯏꯔꯧ ꯌꯥꯗ꯭ꯔꯣ? ꯑꯩꯁꯨꯅꯦ ꯋꯥꯈꯜ ꯑꯣꯏꯔꯨꯗ꯭ꯔꯕ. ꯑꯗꯣ ꯅꯪꯅ ꯋꯥꯏꯅꯤꯡꯂꯤꯕꯗꯨꯕꯨ ꯀꯩꯅꯣꯕ? ꯐꯤ ꯈꯛꯇꯅꯤꯗ, ꯑꯇꯩꯗꯤ ꯂꯣꯏꯅ ꯂꯩꯌꯦ. ꯐꯔꯦ, ꯐꯤꯗꯣ ꯑꯩꯉꯣꯟꯗꯒꯤ ꯂꯧꯔꯣ. ꯊꯔꯣ ꯍꯔꯥꯎꯅ. ꯐꯔꯦꯗ. ꯑꯗꯣ ꯑꯩꯁꯦ ꯍꯧꯖꯤꯛ ꯊꯕꯛ ꯑꯃ ꯆꯠꯀꯦꯅ ꯊꯣꯛꯂꯛꯄꯅꯤ. ꯑꯗꯨꯗꯤ ꯀꯃꯥꯏ ꯇꯧꯅꯤ? ꯁꯨꯃꯥꯏ ꯇꯧꯔꯁꯤ, ꯅꯪꯒꯤ ꯐꯤꯗꯣ ꯍꯣꯔꯦꯟ ꯑꯩ ꯊꯕꯛ ꯍꯜꯂꯛꯄꯗ ꯊꯤꯟꯕꯤꯔꯛꯑꯒꯦ. ꯑꯩ ꯑꯗꯨꯝ ꯂꯧꯕ ꯂꯥꯛꯀꯦ. ꯀꯩꯁꯨ ꯀꯥꯏꯗꯦꯁꯦ. ꯑꯩꯗꯣ ꯀꯔꯝ ꯀꯥꯟꯗ ꯍꯜꯂꯛꯇꯣꯏꯅꯣ ꯍꯥꯏꯕ ꯇꯝꯕ ꯉꯝꯗꯦ. ꯅꯪꯅ ꯑꯃꯨꯛ ꯂꯥꯛꯑꯒ ꯑꯩ ꯂꯩꯔꯝꯗ꯭ꯔꯗꯤ. ꯍꯣꯏ ꯑꯗꯨꯕꯨꯗꯤ. ꯑꯗꯨꯅꯦ, ꯍꯣꯔꯦꯟꯅꯦ ꯑꯩ ꯑꯗꯨꯝ ꯊꯤꯜꯂꯛꯑꯒꯦ. ꯍꯣꯏ ꯍꯣꯏ. ꯑꯗꯨꯗꯤ ꯊꯔꯣ, ꯑꯩ ꯆꯠꯂꯒꯦꯀꯣ. ꯋꯥꯗꯣ ꯍꯥꯏꯔꯒ ꯂꯥꯏꯖ ꯆꯠꯈ꯭ꯔꯦ. ꯑꯁꯨꯝꯅ ꯅꯨꯃꯤꯗꯥꯡ ꯋꯥꯏꯔꯝꯒꯤ ꯃꯇꯝ ꯌꯧꯔꯛꯇꯨꯅ ꯂꯥꯏꯖ ꯃꯥꯒꯤ ꯊꯕꯛ ꯑꯗꯨ ꯍꯜꯂꯛꯇꯨꯅ ꯊꯔꯣꯒꯤ ꯐꯤ ꯑꯗꯨ ꯊꯤꯟꯕꯤꯔꯛꯂꯤ. ꯊꯔꯣ, ꯁꯤ ꯅꯪꯒꯤ ꯐꯤꯗꯣ ꯑꯩꯅ ꯊꯤꯟꯕꯤꯔꯛꯑꯕꯅꯤ. ꯂꯥꯏꯖ, ꯌꯥꯝ ꯅꯨꯡꯉꯥꯏꯔꯦ ꯅꯪꯅ ꯊꯤꯟꯕꯤꯔꯛꯄꯁꯦ. ꯐꯖꯅ ꯏꯜꯂꯒ ꯆꯠꯊꯔꯣꯀꯣ. ꯍꯣꯏ. ꯅꯪꯅ ꯐꯤꯁꯨ ꯊꯤꯟꯕꯤꯔꯛꯇꯅ ꯑꯩ ꯃꯊꯥ ꯁꯥꯕꯒ ꯂꯣꯏꯅ ꯐꯔꯦ. ꯆꯠꯂꯒꯦꯀꯣ ꯑꯗꯨꯗꯤ ꯑꯩ. ꯍꯣꯏ ꯍꯣꯏ. ꯂꯥꯏꯖꯗꯨ ꯆꯠꯈ꯭ꯔꯦ. ꯊꯔꯣꯅ ꯅꯨꯡꯉꯥꯏꯔꯦꯗ ꯋꯥꯈꯜꯁꯦ, ꯐꯤꯁꯤꯃ ꯂꯩꯔꯕꯗꯤ. ꯑꯁꯨꯝꯅ ꯅꯤꯉꯣꯜ ꯆꯥꯛꯀꯧꯕꯒꯤ ꯃꯇꯝ ꯌꯧꯔꯛꯇꯨꯅ ꯅꯤꯉꯣꯜ ꯄꯨꯝꯕ ꯅꯤꯉꯣꯜ ꯆꯥꯛꯀꯧꯕ ꯆꯠꯅꯔꯝꯃꯤ. ꯊꯔꯣꯒ ꯂꯥꯡꯂꯦꯟꯒꯁꯨ ꯅꯤꯉꯣꯜ ꯆꯥꯛꯀꯧꯕ ꯆꯠꯅꯔꯝꯃꯤ. ꯑꯁꯨꯝꯅ ꯃꯊꯪꯒꯤ ꯅꯨꯃꯤꯠꯅꯤ ꯊꯔꯣꯗꯨ ꯂꯥꯏꯖꯒꯤ ꯐꯤ ꯑꯗꯨ ꯄꯨꯗꯨꯅ ꯂꯥꯡꯂꯦꯟ ꯍꯣꯏꯗ ꯂꯥꯛꯂꯝꯃꯤ. ꯂꯥꯡꯂꯦꯟ! ꯂꯥꯡꯂꯦꯟꯁꯨ ꯊꯣꯔꯛꯇꯨꯅ ꯊꯔꯣꯗ, ꯀꯩꯗꯧꯔꯒꯦ ꯅꯪꯕꯣ? ꯆꯥꯛ ꯇꯣꯛꯄꯒꯤ ꯀꯣꯟ ꯐꯦꯡꯉꯝꯕꯅꯦ. ꯆꯥꯛ ꯇꯣꯛꯑꯕꯣꯏꯔꯦ? ꯅꯪ ꯆꯥꯛ ꯆꯥꯗ꯭ꯔꯤꯕꯣ? ꯆꯥꯔꯛꯇ꯭ꯔꯤꯗ, ꯂꯣꯏꯗꯤ ꯂꯣꯏꯔꯝꯃꯤ. ꯉꯔꯥꯡ ꯆꯥꯛꯀꯧꯕꯒꯤ ꯉꯥ ꯊꯣꯡꯕ ꯃꯌꯥꯝ ꯑꯃ ꯆꯥꯁꯤꯜꯂꯨꯕꯒꯤꯅꯦ, ꯆꯥꯕ ꯇꯨꯝꯗ꯭ꯔꯦꯅ ꯆꯥꯛ ꯆꯥꯅꯤꯡꯗꯕꯒꯤ ꯆꯥꯔꯛꯇ꯭ꯔꯦ. ꯑꯁ, ꯅꯪꯁꯨ ꯀꯌꯥꯝ ꯆꯥꯎꯔꯒꯦ ꯍꯥꯏꯁꯦ? ꯍꯣ, ꯇꯣꯏꯅ ꯆꯥꯕ ꯐꯪꯗꯕꯅꯤꯅꯅꯦ, ꯑꯃꯨꯛꯀꯤ ꯈꯨꯆꯥꯗ ꯃꯌꯥꯝ ꯑꯃ ꯆꯥꯁꯤꯜꯂꯛꯑꯦ. ꯅꯪꯁꯤꯗꯤ. ꯑꯗꯣ ꯑꯩꯅ ꯂꯥꯛꯏꯁꯦ ꯑꯇꯩꯒꯤ ꯅꯠꯇꯦ. ꯀꯩꯗꯧꯔꯒꯦ? ꯂꯥꯏꯖꯒꯤ ꯐꯤ ꯊꯤꯜꯂꯨꯁꯦꯅ ꯂꯥꯛꯏꯅꯤ. ꯍꯣꯏꯅꯦ, ꯑꯩꯁꯨ ꯊꯤꯜꯂꯨꯒꯦ ꯍꯥꯏꯗꯅ ꯈꯜꯂꯝꯃꯤꯅꯤ. ꯑꯗꯣ ꯃꯥ ꯆꯥꯛꯀꯧꯕ ꯆꯠꯀꯅꯤ ꯍꯥꯏꯕꯅꯤ ꯉꯁꯤꯁꯦ. ꯍꯥꯏꯕꯅꯤ, ꯑꯗꯣ ꯂꯣꯏꯁꯤꯜꯂꯝꯈꯤꯅꯤ, ꯆꯠꯂꯝꯈꯤꯔꯣꯏꯌꯦ. ꯂꯥꯛꯑꯣ ꯐꯠ ꯊꯤꯜꯂꯨꯔꯁꯤ. ꯑꯗꯨꯅꯦ, ꯑꯩꯈꯣꯏꯅꯁꯨ ꯋꯥꯏꯔꯒ ꯃꯥꯅꯁꯨ ꯊꯤꯟꯕꯤꯔꯛꯑꯦ. ꯑꯗꯨꯅ ꯁꯤ ꯐꯥꯎꯗꯤ ꯑꯩꯈꯣꯏꯅ ꯑꯃꯨꯛ ꯊꯤꯜꯂꯨꯕ ꯌꯥꯏꯗꯅ. ꯑꯗꯨꯅꯤ. ꯂꯩꯔꯝꯃꯨꯀꯣ, ꯑꯩ ꯂꯧꯊꯣꯛꯎꯒꯦ. ꯈꯔꯗꯤ ꯊꯨꯔꯣꯀꯣ, ꯃꯥ ꯆꯠꯈꯤꯕꯅ ꯍꯥꯟꯅꯤ. ꯍꯣꯏ ꯍꯣꯏ. ꯑꯁꯨꯝꯅ ꯊꯔꯣꯒ ꯂꯥꯡꯂꯦꯟꯒꯗꯨ ꯂꯥꯏꯖ ꯈꯣꯏꯗ ꯂꯥꯛꯏ. ꯊꯔꯣꯅ, ꯑꯩꯈꯣꯏꯅꯤ ꯂꯥꯏꯖ ꯂꯩꯔꯝꯕꯒꯤ ꯆꯥꯛꯀꯧꯕ ꯆꯠꯄ ꯐꯪꯕꯅꯤꯀꯣ. ꯃꯥꯅꯤ, ꯅꯠꯇ꯭ꯔꯗꯤ ꯏꯕꯥꯅꯤ ꯉꯔꯥꯡ ꯆꯠꯄꯒ ꯐꯪꯉꯣꯏ. ꯑꯇꯣꯞꯄꯗꯒꯤ ꯋꯥꯏꯕꯁꯨ ꯑꯝꯇ ꯐꯪꯗꯦ, ꯆꯥꯛꯀꯧꯕ ꯆꯠꯅꯕꯅꯤꯅ. ꯑꯗꯣ ꯉꯔꯥꯡ ꯑꯩꯅ ꯏꯟꯕ ꯐꯤꯗꯣ ꯀꯩꯗꯧꯔꯕ? ꯐꯤꯗꯣ ꯏꯄꯥꯝꯒꯤ ꯃꯤꯁꯤꯡꯅ ꯐꯖꯩ ꯐꯖꯩ ꯍꯥꯏꯕꯩ ꯋꯥꯅꯤ. ꯑꯗꯨꯗ ꯀꯩꯗꯧꯔꯕ? ꯑꯗꯨꯗꯅꯦ, ꯏꯀꯥꯏꯗꯅ ꯅꯣꯏ ꯅꯇꯩꯅ ꯂꯩꯕꯅꯤꯅ ꯍꯥꯏꯖꯤꯟꯕ. ꯑꯩꯁꯨꯅꯤ ꯏꯕꯦꯝꯃ, ꯋꯥꯏꯔꯛꯄꯅꯤ ꯀꯥꯏꯅ ꯍꯥꯏꯗꯣꯛꯇꯦ. ꯑꯩꯁꯨꯅꯤ. ꯑꯗꯣ ꯂꯥꯏꯖ ꯍꯣꯏꯁꯦ ꯂꯩꯀꯥꯏ ꯑꯣꯏꯔꯁꯨ ꯅꯣꯡꯃꯗ ꯆꯪꯉꯨꯗꯦ. ꯑꯩꯁꯨꯅꯤ, ꯉꯁꯤꯅ ꯑꯍꯥꯟꯕꯅꯤ. ꯏꯕꯥꯅꯤꯅ ꯊꯕꯛꯀ ꯆꯤꯟꯕꯒ ꯌꯥꯝ ꯅꯨꯡꯉꯥꯏꯅ ꯂꯩꯔꯝꯒꯗꯕ ꯃꯥꯜꯂꯤ. ꯑꯩꯁꯨ. ꯑꯁꯨꯝꯅ ꯊꯔꯣꯒ ꯂꯥꯡꯂꯦꯟꯒꯗꯨ ꯂꯥꯏꯖ ꯍꯣꯏꯗ ꯆꯪꯂꯛꯂꯝꯃꯤ. ꯊꯔꯣ ꯉꯛꯅ, ꯑꯥꯗꯒꯤꯁꯤꯕꯨ ꯂꯥꯏꯖ ꯅꯠꯇ꯭ꯔꯣ? ꯀꯩꯅꯣ, ꯊꯧꯕꯅ ꯂꯥꯏꯖꯁꯤ ꯐꯨꯔꯦ. ꯍꯩꯃꯥ, ꯊꯧꯕꯒꯤꯁꯦ ꯌꯨ ꯉꯥꯎꯔꯤ ꯃꯥꯜꯂꯦ. ꯊꯔꯣ ꯉꯛꯅ, ꯀꯩꯅꯣ ꯆꯥꯛꯀꯧꯕ ꯆꯠꯅꯤ ꯍꯥꯏꯔꯒ? ꯏꯁ, ꯀꯩꯅꯣ ꯏꯕꯥꯅꯤꯅ ꯎꯔꯤꯁꯤꯕꯣ? ꯃꯪ ꯑꯣꯏꯔꯖꯥꯠꯂꯣ? ꯃꯪꯗꯤ ꯅꯠꯇꯦꯗ ꯅꯪꯁꯨ. ꯂꯥꯏꯖꯕꯨ ꯃꯥꯒꯤ ꯅꯨꯄꯥꯁꯤ ꯌꯨ ꯊꯛꯇꯦ ꯍꯥꯏꯗꯥꯏꯅꯦ? ꯑꯗꯨꯅꯤ, ꯑꯩ ꯋꯥꯈꯜ ꯑꯝꯇ ꯇꯥꯗ꯭ꯔꯦ ꯇꯧꯔꯤꯁꯤ. ꯌꯦꯡꯉꯨꯅꯦ ꯇꯨ, ꯂꯥꯏꯖ ꯍꯣꯏꯒꯤ ꯌꯨꯝꯁꯦ ꯏꯁꯦ ꯁꯦꯒꯥꯏꯗ꯭ꯔꯣ? ꯑꯗꯨꯅꯤ, ꯃꯆꯤ ꯃꯆꯤ ꯍꯣꯔꯦ ꯍꯥꯏꯕ. ꯑꯩꯈꯣꯏꯒꯤ ꯊꯤꯈ꯭ꯔꯕ ꯌꯨꯝꯁꯤꯗꯒꯤ ꯑꯁꯤꯅ ꯍꯦꯟꯅ ꯐꯤꯕꯝ ꯁꯣꯛꯏ. ꯍꯣꯏꯅꯦ, ꯂꯝꯕꯤꯗꯒꯤ ꯎꯕꯗꯗꯤ ꯌꯥꯝ ꯐꯖꯕꯒ ꯃꯥꯜꯂꯤ. ꯑꯩꯁꯨꯅꯤ ꯃꯤ. ꯊꯧꯕꯁꯦ ꯏꯃꯨꯡꯗ ꯆꯪꯈ꯭ꯔꯦ, ꯂꯥꯛꯑꯣ. ꯍꯣꯏ. ꯂꯥꯏꯖ ꯀꯞꯇꯨꯅ ꯂꯩ. ꯑꯅꯤꯗꯨ ꯂꯥꯏꯖꯒꯤ ꯃꯅꯥꯛꯇ ꯆꯪꯁꯤꯟꯗꯨꯅ, ꯂꯥꯏꯖ! ꯂꯥꯏꯖ ꯏꯀꯥꯏꯅ ꯊꯔꯣꯒ ꯂꯥꯡꯂꯦꯟꯒꯗ ꯌꯦꯡꯂꯛꯏ. ꯊꯔꯣꯅ, ꯀꯩꯅꯣ ꯆꯥꯛꯀꯧꯕ ꯆꯠꯅꯤ ꯍꯥꯏꯔꯒ? ꯑꯩ ꯆꯥꯛꯀꯧꯕꯒ ꯑꯝꯇ ꯆꯠꯇ꯭ꯔꯦꯗ. ꯑꯩꯈꯣꯏꯗꯤ ꯅꯪ ꯆꯥꯛꯀꯧꯕ ꯆꯠꯂꯝꯃꯅꯤ ꯍꯥꯏꯅ ꯊꯨꯅ ꯂꯥꯛꯏꯅꯤ. ꯀꯩꯒꯤ ꯅꯣꯏ ꯂꯥꯛꯏꯅꯣ? ꯐꯤꯁꯤꯡꯗꯣ ꯑꯩꯅ ꯂꯧꯕ ꯂꯥꯛꯀꯦ ꯇꯧꯔꯝꯕꯅꯤ.
ꯂꯥꯡꯂꯦꯟꯅ ꯂꯥꯏꯖꯥ ꯑꯩꯈꯣꯏꯅ ꯉꯁꯤ ꯎꯔꯤꯕꯁꯤꯕꯨ ꯀꯩꯅꯣ? ꯅꯪꯕꯨ ꯅꯪꯒꯤ ꯅꯨꯄꯥ ꯊꯧꯕꯁꯦ ꯌꯨ ꯊꯛꯇꯦ, ꯌꯥꯝ ꯐꯩ ꯍꯥꯏꯗꯥꯏꯅꯦ? ꯃꯗꯨꯗꯤ ꯑꯩꯅ ꯍꯥꯏꯖꯤꯟꯕꯅꯤ, ꯃꯥꯗꯤ ꯌꯨ ꯌꯥꯝ ꯊꯛꯏ꯫ ꯑꯩꯅ ꯑꯩꯒꯤ ꯅꯨꯄꯥꯗ ꯑꯣꯏꯍꯟꯅꯤꯡꯕꯗꯣ ꯅꯣꯏꯗ ꯍꯥꯏꯕꯅꯤ꯫ ꯍꯥ? ꯍꯥꯏꯖꯤꯟꯕꯅꯦꯕ? ꯑꯗꯨꯒ ꯀꯩꯅꯣ ꯌꯨꯝꯁꯤꯒꯤ ꯑꯣꯏꯔꯤꯕ ꯐꯤꯕꯝꯁꯤꯅ? ꯅꯪꯕꯨ ꯌꯥꯝ ꯅꯨꯡꯉꯥꯏ ꯍꯥꯏꯕꯗꯥꯏꯅꯦ? ꯑꯗꯨꯁꯨ ꯑꯩꯅ ꯍꯥꯏꯖꯤꯟꯕꯅꯤ꯫ ꯉꯁꯤꯒꯤ ꯆꯥꯛ ꯐꯥꯎꯕ ꯆꯥꯗ꯭ꯔꯤ, ꯆꯦꯡ ꯂꯩꯇꯗꯅ꯫ ꯀꯩꯅꯣ ꯍꯥꯏꯁꯤꯕꯣ? ꯑꯗꯨꯒ ꯅꯪꯒꯤ ꯁꯅꯥ ꯃꯌꯥꯝ ꯂꯩ ꯍꯥꯏꯕꯗꯨꯗꯤ? ꯑꯗꯨꯁꯨ ꯑꯩꯅ ꯍꯥꯏꯖꯤꯟꯕꯅꯤ, ꯑꯝꯇ ꯂꯩꯇꯦ꯫ ꯅꯪꯅ ꯉꯥ ꯊꯣꯡꯕ ꯅꯨꯡꯇꯤꯒꯤ ꯆꯥꯏ ꯍꯥꯏꯕꯗꯨꯁꯨ ꯍꯥꯏꯖꯤꯟꯕ꯭ꯔꯣ? ꯃꯥꯅꯤ, ꯉꯥꯒ ꯆꯥꯗꯕ ꯀꯨꯏꯔꯦꯗ꯫ ꯂꯥꯡꯂꯦꯟꯅ ꯑꯩꯒꯤꯁꯦ ꯃꯪ ꯁꯣꯏꯗꯅ ꯑꯣꯏꯒꯅꯤꯗ꯫ ꯊꯔꯣꯅ ꯃꯪ ꯅꯠꯇꯦ, ꯊꯩꯕꯪꯅꯦ ꯍꯥꯏꯕꯅꯦꯃꯤ ꯅꯪꯕꯣ꯫ ꯑꯗꯨꯗꯤ ꯑꯩꯈꯣꯏꯅ ꯅꯪꯉꯣꯟꯗꯒꯤ ꯋꯥꯏꯔꯤꯕ ꯐꯤꯁꯤꯡꯁꯤꯗꯤ? ꯑꯗꯨꯁꯨ ꯑꯩꯅ ꯆꯥꯛꯀꯧꯕ ꯆꯠꯀꯦ ꯍꯥꯏꯗꯅ ꯃꯤꯉꯣꯟꯗꯒꯤ ꯋꯥꯏꯕ ꯉꯥꯛꯇꯅꯤ꯫ ꯍꯥ? ꯁꯤꯁꯨ? ꯃꯥꯅꯤ, ꯑꯩꯈꯣꯏꯅ ꯅꯪꯉꯣꯟꯗ ꯈꯜꯂꯨꯔꯤꯁꯤꯒ ꯅꯈꯣꯏꯅ ꯅꯍꯥꯟꯈꯩ ꯎꯔꯤꯗꯣ ꯑꯔꯥꯟꯕ ꯉꯥꯛꯇꯅꯤ꯫ ꯊꯔꯣꯅ ꯑꯗꯨꯛ ꯋꯥꯅ ꯂꯩꯔꯒ ꯅꯪꯅ ꯅꯨꯡꯇꯤꯒꯤ ꯀꯦꯔꯤ ꯀꯩꯒꯤꯅꯣ? ꯐꯖꯅꯕꯅꯤ꯫ ꯂꯥꯡꯂꯦꯟꯅ ꯑꯃꯨꯛ ꯑꯗꯨꯛ ꯋꯥꯅ ꯂꯩꯔꯒ ꯀꯩꯒꯤꯅꯣ ꯅꯪꯅ ꯑꯗꯨꯛ ꯌꯥꯝꯅ ꯅꯨꯡꯉꯥꯏꯕ ꯁꯥꯔꯤꯗꯤ? ꯄꯨꯟꯁꯤꯁꯦ ꯅꯨꯡꯉꯥꯏꯕ ꯉꯝꯂꯔꯣꯏꯗꯕꯅꯤꯅ ꯅꯨꯡꯉꯥꯏꯕ ꯁꯥꯕꯅꯤ꯫ ꯍꯥ? ꯂꯥꯡꯂꯦꯟꯒ ꯊꯔꯣꯒꯗꯨ ꯄꯨꯡꯉꯛ ꯉꯛꯂꯝꯃꯤ ꯂꯥꯏꯖ ꯀꯞꯇꯨꯅ꯫ ꯑꯩꯒꯤ ꯄꯨꯟꯁꯤꯁꯦ ꯅꯈꯣꯏꯗꯒꯤ ꯍꯦꯟꯅ ꯋꯥꯔꯤꯕꯅꯤ꯫ ꯂꯥꯏꯖꯥ, ꯂꯥꯏꯖꯥ, ꯑꯩꯈꯣꯏꯗꯤ ꯅꯪꯁꯦ ꯌꯥꯝꯅ ꯅꯨꯡꯉꯥꯏꯅ ꯂꯩꯕ ꯃꯥꯜꯂꯨꯔꯤ꯫ ꯅꯨꯡꯉꯥꯏꯅ ꯂꯩꯕ ꯅꯠꯇꯦ, ꯂꯩꯁꯤꯟꯅꯕꯅꯤ꯫ ꯂꯥꯏꯖꯥ, ꯉꯁꯤ ꯐꯥꯎꯕ ꯑꯩꯅ ꯌꯨꯝꯁꯦ ꯄꯨꯗꯨꯅ ꯂꯥꯛꯄꯅꯤ, ꯑꯗꯨꯁꯨ ꯏꯄꯥꯝꯗꯒꯤ ꯂꯧꯗꯨꯅ ꯃꯌꯥꯝ ꯃꯃꯥꯡꯗ ꯅꯨꯡꯉꯥꯏꯕ ꯁꯥꯔꯒ ꯂꯩꯕꯒꯤ ꯋꯥꯅꯤ꯫ ꯑꯩꯅ ꯁꯦꯠ ꯆꯥꯔꯤꯕ ꯄꯨꯝꯕ ꯏꯄꯥꯝꯒꯤ ꯏꯅꯝꯃꯒꯤ ꯉꯥꯛꯇꯅꯤ꯫ ꯏꯄꯥꯝꯂꯣꯝꯗꯒꯤ ꯋꯥꯏꯕ ꯈꯔ ꯅꯈꯣꯏꯗ ꯊꯧꯕꯗꯤ ꯃꯄꯥꯟ ꯊꯣꯛꯇꯦ ꯍꯥꯏꯕꯒꯤ ꯋꯥꯅꯤ꯫ ꯏꯃꯨꯡꯁꯤꯗ ꯌꯨ ꯂꯧꯗꯨꯅ ꯊꯛꯂꯤꯕ ꯃꯌꯥꯝ ꯃꯃꯥꯡꯗ ꯋꯥꯈꯜ ꯇꯥꯕ ꯁꯥꯕꯒꯤ ꯋꯥꯅꯤ꯫ ꯃꯥꯅ ꯊꯛꯅꯅꯕ ꯌꯨ ꯑꯗꯨꯁꯨ ꯑꯩꯅ ꯂꯧꯔꯤꯕꯅꯤ꯫ ꯑꯩꯅ ꯍꯦꯛ ꯂꯧꯗꯕꯗ ꯑꯩꯕꯨ ꯐꯨꯔꯤꯕ꯫ ꯂꯥꯏꯖꯥ, ꯉꯁꯤꯁꯨ ꯑꯩꯁꯦ ꯆꯥꯛꯀꯧꯕ ꯆꯠꯀꯦ ꯇꯧꯕ, ꯑꯗꯨꯗ ꯃꯥꯅ ꯌꯥꯔꯣꯏ ꯍꯥꯏ꯫ ꯑꯩꯅ ꯅꯝꯗꯅ ꯆꯠꯀꯦ ꯇꯧꯕ, ꯌꯨ ꯂꯧꯔꯝꯃꯣ ꯍꯥꯏꯅ ꯍꯥꯏꯗꯨꯅ ꯂꯩꯕ꯫ ꯑꯩꯅ ꯉꯁꯥꯏꯅ ꯂꯧꯔꯕꯅꯤ, ꯑꯗꯨꯅ ꯄꯦꯟꯕ ꯅꯥꯏꯗ꯭ꯔ ꯃꯥꯜꯂꯦ, ꯑꯃꯨꯛꯁꯨ ꯂꯧꯔꯝꯃꯣꯏ꯫ ꯑꯗꯨ ꯌꯥꯗꯕꯒꯤ ꯑꯩꯕꯨ ꯐꯨꯔꯤꯕꯅꯤ꯫ ꯂꯥꯏꯖꯥ, ꯅꯪꯒꯤ ꯋꯥꯔꯤꯁꯦ ꯇꯥꯕꯗ ꯑꯩꯈꯣꯏ ꯌꯥꯝ ꯅꯨꯡꯉꯥꯏꯇꯦ꯫ ꯁꯦ, ꯑꯩꯈꯣꯏ ꯂꯩꯔꯤꯉꯩꯗ ꯅꯪ ꯂꯣꯏꯁꯜꯂꯣ, ꯑꯗꯨꯒ ꯆꯠꯂꯣ꯫ ꯑꯗꯨꯃꯥꯏꯅ ꯇꯧꯔꯒꯦ꯫ ꯂꯥꯏꯖꯥ ꯆꯥꯛꯀꯧ ꯆꯠꯅꯕ ꯂꯣꯏꯁꯤꯜꯂꯤ꯫ ꯊꯧꯕꯁꯨ ꯃꯤ ꯂꯩꯕꯗꯨꯗ ꯀꯩꯁꯨ ꯇꯧꯔꯛꯇꯦ꯫ ꯑꯁꯨꯝꯅ ꯂꯥꯏꯖꯥ ꯂꯣꯏꯁꯤꯟꯕ ꯂꯣꯏꯔꯗꯨꯅ ꯂꯥꯡꯂꯦꯟꯒ ꯊꯔꯣꯒꯅ ꯊꯤꯟꯗꯣꯛꯄꯤꯔꯛꯏ꯫ ꯂꯥꯏꯖꯥ, ꯐꯖꯅ ꯆꯠꯂꯨ꯫ ꯍꯣꯏ, ꯆꯥꯛ ꯍꯥꯎꯅ ꯆꯥꯔꯒ ꯍꯜꯂꯛꯎꯀꯣ꯫ ꯑꯗꯨꯗꯤ ꯑꯩ ꯆꯠꯂꯨꯈꯤꯒꯦꯀꯣ꯫ ꯍꯣꯏ ꯍꯣꯏ꯫ ꯂꯥꯏꯖꯥꯁꯨ ꯆꯠꯈ꯭ꯔꯦ꯫ ꯊꯔꯣꯅ ꯂꯥꯏꯖꯥꯒꯤ ꯑꯣꯏꯔꯝꯂꯤꯕ ꯃꯑꯣꯡꯁꯦ ꯌꯥꯝ ꯅꯨꯡꯉꯥꯏꯇꯦ꯫ ꯑꯩꯁꯨꯅꯤ꯫ ꯃꯥꯒꯤ ꯋꯥꯖꯥꯎꯗꯨꯗ ꯑꯩꯗꯤ ꯌꯥꯝ ꯅꯨꯡꯉꯥꯏꯅ ꯂꯩꯕ ꯃꯥꯜꯂꯨꯏꯅꯤ, ꯑꯗꯨꯒꯗꯤ ꯃꯥꯗꯤ ꯌꯥꯝꯅ ꯋꯥꯅ ꯂꯩꯔꯝꯃꯤ꯫ ꯑꯩꯈꯣꯏ ꯂꯥꯛꯑꯝꯗ꯭ꯔꯗꯤ ꯊꯧꯕꯅ ꯐꯨꯕꯗ ꯁꯤꯕꯨ ꯁꯤꯔꯝꯅꯤ꯫ ꯑꯗꯨꯅꯦ, ꯆꯥꯛꯀꯧꯕꯒ ꯑꯝꯇ ꯆꯠꯄ ꯐꯪꯉꯝꯃꯔꯣꯏ꯫ ꯐꯔꯦ, ꯃꯥꯅ ꯆꯥꯛꯀꯧꯕ ꯆꯠꯄ ꯐꯪꯖꯔꯤꯁꯦ꯫ ꯑꯩꯈꯣꯏꯕꯨꯁꯨ ꯃꯥꯅ ꯆꯥꯛꯀꯧꯕ ꯆꯠꯄ ꯐꯪꯍꯟꯕꯤꯈꯤꯕꯅꯤ꯫ ꯑꯗꯨꯅꯦ,